ꯑꯆꯥꯟꯅꯕ ꯃꯔꯨꯞꯅꯤ, ꯃꯥ ꯈꯛꯇꯕꯨ ꯑꯆꯥꯟꯕ ꯃꯔꯨꯞꯅꯤ ꯍꯥꯏꯅ ꯑꯃꯅ ꯑꯃꯒꯤ ꯊꯃꯣꯏꯗ ꯈꯜꯂꯤ꯫ ꯃꯩꯔꯥꯕꯅ ꯁꯅꯥ ꯏꯕꯦꯝꯃꯕꯨ ꯐꯪꯂꯦ ꯍꯥꯏꯅ ꯀꯣꯅꯨꯡꯗ ꯄꯥꯎ ꯄꯤꯔꯛꯂꯒ ꯃꯊꯪ ꯃꯊꯪ ꯇꯥꯟꯅꯔꯛꯄꯗꯒꯤ ꯂꯤꯌꯣꯒꯤ ꯅꯥꯀꯣꯡ ꯌꯧꯔꯛꯂꯕꯗ ꯀꯅꯥ ꯌꯥꯎꯗ꯭ꯔꯕꯁꯨ, ꯎꯄꯥꯏ ꯂꯩꯇ꯭ꯔꯕꯁꯨ ꯉꯥꯎꯆꯠꯅꯗꯨꯅ ꯊꯤꯅꯕ ꯁꯦꯝ ꯁꯥꯔꯝꯕꯗꯣ ꯈꯖꯤꯛꯇꯪ ꯐꯥꯊꯈꯤ꯫ ꯆꯤꯡ ꯂꯝꯕꯤ ꯑꯃꯗꯤ ꯂꯣꯛꯁꯞꯇꯨꯗ ꯆꯠꯂꯨꯕ ꯉꯝꯗ꯭ꯔꯕꯁꯨ, ꯎꯈ꯭ꯔꯨꯜꯗꯒꯤ ꯏꯝꯐꯥꯜ ꯇꯥꯕ ꯑꯆꯨꯝꯕ ꯂꯝꯕꯤꯗꯤ ꯈꯨꯗꯣꯡꯊꯤꯕ ꯃꯥꯌꯣꯛꯅꯔꯕꯁꯨ ꯆꯠꯄ ꯌꯥꯔꯤ꯫ ꯃꯩꯔꯥꯕꯅ ꯃꯆꯜꯕꯨ ꯃꯐꯝ ꯆꯥꯕꯗ ꯂꯩꯔꯦ, ꯊꯣꯏꯗꯣꯛꯄ ꯇꯧꯗ꯭ꯔꯦ ꯈꯪꯍꯜꯂꯛꯂꯕꯗ, ꯃꯆꯜ ꯎꯅꯤꯡꯕꯒꯤ ꯏꯍꯨꯜ ꯅꯥꯊꯩꯔꯝꯂꯒ ꯅꯣꯡꯂꯛꯇꯨꯗ ꯒꯥꯔꯤ ꯊꯧꯗꯨꯅ ꯂꯥꯛꯏ꯫ ꯑꯍꯤꯡ ꯇꯥꯏꯕꯪ ꯈꯪꯂꯛꯇ꯭ꯔꯕ, ꯃꯩꯔꯤ ꯊꯣꯛꯂꯕ ꯊꯃꯣꯏ ꯑꯗꯨꯒꯤ ꯃꯩꯍꯧꯕꯨ ꯑꯀꯟꯕ ꯅꯣꯡꯖꯨꯅ ꯃꯨꯊꯠꯄ ꯉꯝꯈꯤꯗ꯭ꯔꯦ꯫ ꯅꯣꯡꯂꯩꯒꯤ ꯈꯨꯗꯣꯡꯊꯤꯕ ꯀꯌꯥ ꯃꯥꯌꯣꯛꯅꯗꯨꯅ ꯂꯦꯞꯇꯅ ꯊꯧꯔꯛꯄꯅ ꯆꯤꯡꯒꯤ ꯂꯝ ꯍꯦꯟꯗꯣꯔꯛꯇꯨꯅ ꯇꯝꯄꯥꯛ ꯂꯝꯗꯝ ꯌꯧꯔꯛꯂꯦ꯫ ꯑꯍꯤꯡ ꯃꯃꯩ ꯑꯗꯨꯗ ꯒꯦꯠ ꯀꯥꯎꯈꯥꯏꯕ ꯃꯈꯩ ꯊꯧꯖꯤꯜꯂꯛꯄ ꯌꯥꯝꯂꯕ ꯒꯥꯔꯤ ꯑꯗꯨꯅ ꯈꯨꯃꯟꯒꯤ ꯇꯨꯝꯊꯔꯨꯔꯕ ꯏꯃꯨꯡꯕꯨ ꯃꯤꯀꯞ ꯀꯥꯏꯍꯜꯂꯦ꯫ ꯂꯥꯛꯂꯤꯕꯗꯣ ꯃꯩꯇꯩ ꯑꯃꯠꯇ ꯌꯥꯎꯗꯦ꯫ ꯎꯈ꯭ꯔꯨꯜꯒꯤ ꯌꯨꯝꯗ ꯂꯩꯕ ꯈꯨꯠꯂꯥꯏ ꯄꯥꯏꯕ ꯅꯨꯄꯥꯁꯤꯡ ꯍꯨꯞꯇꯨꯅ ꯒꯥꯔꯤꯗꯒꯤ ꯐꯟ ꯐꯟ ꯆꯣꯡꯊꯔꯛꯏ꯫ ꯅꯤꯡꯁꯦꯟ ꯁꯦꯂꯨꯡꯕ ꯂꯥꯛꯂꯦ ꯇꯥꯕꯗ ꯂꯩꯔꯝꯕ ꯃꯌꯥꯝꯗꯨ ꯐꯨꯛ ꯐꯨꯛ ꯍꯧꯒꯠꯅꯗꯨꯅ ꯆꯦꯟꯊꯔꯛꯂꯦ꯫ ꯇꯨꯝꯊꯕ ꯌꯥꯗ ꯃꯀꯣꯛ ꯄꯥꯏꯔꯒ ꯐꯝꯂꯝꯕ ꯔꯣꯕꯔꯠꯁꯨ ꯀꯥꯗꯒꯤ ꯊꯣꯔꯛꯂꯒ ꯂꯦꯞꯄꯤ꯫ ꯗꯣꯂꯥꯟ ꯀꯥꯐꯝ ꯑꯣꯏꯔꯤꯕ ꯊꯥꯛ ꯊꯥꯛ ꯑꯗꯨꯒꯤ ꯃꯇꯣꯟꯗ ꯂꯦꯞꯂꯒ ꯃꯈꯥꯗ ꯌꯦꯡꯊꯔꯛꯄꯗꯨ ꯎꯔꯛꯏ꯫ ꯃꯕꯣꯛ ꯑꯃꯗꯤ ꯊꯣꯡꯗ ꯂꯩꯔꯤꯕ ꯃꯤꯁꯤꯡꯗꯨ ꯏꯟꯊꯣꯛꯂꯒ ꯂꯤꯌꯣꯅ ꯃꯥꯡ ꯊꯥꯗꯨꯅ ꯆꯪꯉꯛꯂꯤꯕꯗꯣ꯫ ꯋꯥꯔꯣꯜ ꯄꯨꯝꯅꯃꯛ ꯈꯪꯂꯕ ꯔꯣꯕꯔꯠ ꯁ꯭ꯇꯦꯌꯔꯀꯦꯁꯇꯣ ꯃꯇꯣꯟꯗꯨꯗ ꯂꯦꯞꯂꯒ ꯂꯤꯌꯣꯗ ꯌꯦꯡꯂꯤ꯫ ꯊꯣꯡꯗꯒꯤ ꯌꯥꯝ ꯐꯣꯡꯅ ꯆꯪꯂꯛꯄ ꯅꯨꯄꯥꯗꯨꯁꯨ ꯔꯣꯕꯔꯠ ꯂꯦꯞꯂꯤꯕꯗꯨ ꯎꯏ꯫ ꯑꯀꯣꯏꯕ ꯅꯥꯛ ꯌꯦꯠ ꯂꯩꯗꯨꯅ ꯃꯤ ꯑꯃꯕꯨ ꯊꯤꯕꯒꯨꯝ ꯀꯣꯔꯣꯛ ꯀꯣꯏꯅ ꯌꯦꯡꯂꯝꯂꯒ ꯁ꯭ꯇꯦꯌꯔꯀꯦꯁꯇꯨꯗ ꯆꯨꯝꯗ꯭ꯔꯤꯡ ꯀꯥꯈꯠꯂꯛꯂꯦ꯫ ꯔꯣꯕꯔꯠ ꯂꯤꯌꯣꯕꯨ ꯌꯦꯡꯅ ꯌꯦꯡꯅ ꯊꯥꯛ ꯑꯃꯅꯤ ꯀꯨꯝꯊꯔꯛꯏ꯫ ꯈꯣꯡꯊꯥꯡ ꯊꯨꯕ ꯂꯤꯌꯣꯅ ꯍꯦꯟꯅ ꯀꯥꯈꯠꯂꯛꯇꯨꯅ ꯃꯅꯥꯛ ꯌꯧꯔꯛꯂꯦ꯫ ꯃꯗꯨ ꯂꯥꯟꯊꯣꯛꯂꯒ ꯆꯠꯀꯦ ꯇꯧꯈꯤꯕꯗꯨꯗ ꯔꯣꯕꯔꯠꯅ ꯂꯤꯌꯣꯒꯤ ꯄꯥꯝꯕꯣꯝꯗ ꯇꯥꯞ ꯐꯥꯔꯛꯏ꯫ "ꯀꯗꯥꯏꯗꯅꯣ ꯂꯤꯌꯣ? ꯑꯩ ꯂꯦꯞꯂꯤꯁꯤ ꯎꯗꯕ꯭ꯔꯥ?" ꯂꯤꯌꯣ ꯆꯨꯝꯅ ꯌꯦꯡꯂꯛꯇꯦ꯫ ꯄꯥꯏꯔꯤꯕ ꯔꯣꯕꯔꯠꯀꯤ ꯃꯈꯨꯠ ꯃꯁꯥꯗꯨ ꯐꯠ ꯂꯩꯊꯣꯛꯇꯨꯅ ꯀꯟꯊꯣꯛꯂꯒ ꯍꯥꯏꯔꯛꯏ, "ꯑꯩ ꯅꯪꯕꯨ ꯎꯅꯕ ꯂꯥꯛꯄ ꯅꯠꯇꯦ꯫ ꯅꯪꯒꯤ ꯅꯆꯜꯅꯨꯄꯤꯗꯣ ꯍꯥꯠꯀꯦ ꯍꯥꯏꯗꯨꯅ ꯂꯥꯛꯄꯅꯦ꯫ ꯑꯩꯒꯤ ꯂꯝꯕꯤ ꯊꯠꯀꯅꯨ꯫" ꯑꯁꯤ ꯍꯥꯏꯔꯝꯂꯒ ꯆꯠꯈꯤꯒꯦ ꯇꯧꯏ꯫ ꯔꯣꯕꯔꯠ ꯈꯣꯡꯀꯥꯞ ꯑꯅꯤꯗꯣ ꯀꯥꯈꯠꯂꯒ ꯂꯤꯌꯣꯕꯨ ꯐꯥꯒꯦ ꯇꯧꯏ꯫ ꯑꯗꯨꯕꯨ ꯃꯥꯒꯤ ꯈꯨꯠꯅ ꯁꯣꯛꯂꯛꯇ꯭ꯔꯤꯉꯩ ꯂꯤꯌꯣ ꯍꯨꯠ ꯂꯩꯊꯣꯔꯛꯂꯒ ꯔꯣꯕꯔꯠꯀꯤ ꯐꯨꯔꯤꯠꯀꯤ ꯀꯣꯂꯔꯗꯨꯗ ꯇꯥꯞ ꯄꯥꯏꯔꯒ ꯃꯅꯥꯛꯇ ꯈꯪꯆꯤꯡ ꯆꯤꯡꯁꯤꯜꯂꯤ꯫ ꯑꯗꯨꯝꯅ ꯇꯧꯔꯛꯀꯅꯤ ꯍꯥꯏꯕꯒꯤ ꯁꯦꯝ ꯁꯥꯍꯧꯗꯕꯅ ꯔꯣꯕꯔꯠꯄꯨ ꯂꯤꯌꯣꯅ ꯉꯝꯈ꯭ꯔꯦ꯫ ꯏ ꯀꯥꯔꯕ ꯃꯃꯤꯠꯅ ꯁꯪꯇ꯭ꯔꯤꯛ ꯌꯦꯡꯂꯒ ꯍꯥꯏꯔꯛꯏ, "ꯑꯩꯒꯤ ꯂꯝꯕꯤ ꯊꯠꯀꯅꯨ ꯍꯥꯏꯕ ꯅꯠꯇ꯭ꯔꯥ? ꯅꯆꯟꯅꯨꯄꯤꯁꯦ ꯈꯛꯇ ꯍꯥꯠꯀꯦ ꯍꯥꯏꯔꯤꯕꯁꯦ ꯅꯈꯣꯏꯒꯤ ꯅꯔꯥꯏꯕꯛ ꯐꯕꯅꯤ꯫ ꯌꯨꯝꯁꯤꯗ ꯅꯈꯣꯏ ꯄꯨꯟꯅ ꯍꯤꯡꯅ ꯍꯤꯡꯅ ꯃꯩ ꯊꯥꯔꯝꯕ ꯉꯝꯕ ꯂꯤꯌꯣꯅꯤ꯫ ꯅꯪ ꯑꯩ ꯀꯅꯥꯅꯣ ꯈꯪꯗꯕ꯭ꯔꯥ?" ꯑꯗꯨꯒꯨꯝꯂꯕ ꯂꯤꯌꯣꯒꯤ ꯃꯥꯏꯊꯣꯡꯗꯣ ꯑꯃꯨꯛꯇ ꯎꯗ꯭ꯔꯤꯕ ꯔꯣꯕꯔꯠ ꯈꯧꯇꯛ ꯆꯥꯈ꯭ꯔꯦ꯫ ꯀꯤꯔꯨꯕꯗꯤ ꯅꯠꯇꯦ, ꯀꯅꯥ ꯅꯠꯇꯦ ꯃꯔꯨꯞꯅꯤ꯫ ꯅꯨꯡꯉꯥꯏꯇꯕꯁꯨ ꯐꯥꯎꯔꯤ꯫ ꯁꯥꯎꯕꯒꯤ ꯃꯇꯤꯛ ꯆꯥꯕ ꯃꯔꯝ ꯂꯩ ꯈꯪꯕꯅ ꯔꯣꯕꯔꯠ ꯂꯤꯌꯣꯗ ꯈꯨꯠ ꯊꯥꯗꯦ꯫ ꯍꯥꯏꯔꯛꯏ ꯇꯞꯂꯞꯅ, "ꯁꯥꯎꯐꯝ ꯊꯣꯛꯏ꯫ ꯑꯗꯨꯕꯨ ꯁꯥꯎꯔꯤꯕꯗꯨꯒꯤ ꯃꯔꯝꯗꯨꯗꯤ ꯃꯥꯏꯀꯩ ꯆꯨꯝꯍꯜꯂꯨ꯫ ꯑꯁꯥꯎꯕꯅ ꯃꯥꯡ ꯊꯥꯔ ꯊꯝꯂꯗꯤ ꯊꯕꯛ ꯑꯃꯠꯇ ꯄꯥꯏꯈꯠꯄ ꯌꯥꯔꯣꯏ꯫" ꯑꯗꯨꯒꯨꯝꯂꯕ ꯋꯥꯍꯩꯗꯨ ꯇꯥꯕꯒꯤ ꯃꯇꯝ ꯅꯠꯇꯦ ꯃꯤꯀꯨꯞꯇꯣ꯫ ꯃꯅꯥꯗ ꯍꯥꯞꯇꯦ ꯂꯤꯌꯣ꯫ ꯔꯣꯕꯔꯠꯄꯨ ꯂꯥꯛꯇꯨꯅ ꯏꯟꯊꯣꯛꯂꯝꯃꯒ ꯇꯣꯟꯒꯤ ꯀꯥ ꯑꯗꯣꯝꯗ ꯄ꯭ꯔꯞ ꯄ꯭ꯔꯞ ꯂꯥꯛꯏ꯫ ꯒ꯭ꯌꯥꯟ ꯇꯥꯔꯛꯄꯗꯒꯤ ꯇꯣꯠꯅ ꯇꯤꯟꯅꯔꯛꯄꯅ ꯈꯪꯉꯤ ꯈꯨꯃꯟꯒꯤ ꯏꯃꯨꯡꯁꯦ ꯃꯇꯧ ꯀꯔꯝꯅ ꯂꯩꯕ ꯏꯃꯨꯡꯅꯣ ꯑꯃꯗꯤ ꯀꯗꯥꯏꯗ ꯀꯅꯥ ꯂꯩ ꯃꯨꯟꯅ ꯈꯪꯉꯤ꯫ ꯃꯈꯥꯗ ꯌꯦꯡꯊꯔꯨꯕꯗ ꯅꯤꯡꯁꯦꯟꯗꯒꯤ ꯂꯥꯛꯄꯁꯤꯡꯗꯨꯅ ꯌꯨꯝꯗ ꯂꯩꯔꯝꯕ ꯄꯣꯠ ꯆꯩ ꯊꯨꯒꯥꯏ ꯌꯥꯟꯈꯥꯏꯕ ꯍꯧꯔꯛꯂꯤꯕꯗꯣ ꯋꯥ ꯉꯥꯡꯗ ꯌꯦꯡꯂꯤ꯫ ꯉꯁꯥꯏ ꯃꯈꯩ ꯃꯆꯜꯒꯤ ꯃꯔꯥꯟ ꯈꯔ ꯂꯩꯔꯦ ꯈꯪꯅ ꯈꯪꯅ ꯀꯟꯈꯠꯇꯨꯅ ꯊꯝꯂꯨꯕꯗꯣ ꯃꯤꯀꯨꯞꯁꯤꯗꯗꯤ ꯃꯥ ꯀꯔꯤꯁꯨ ꯇꯧꯕ ꯉꯝꯂꯣꯏꯗꯧꯔꯦ꯫ ꯃꯌꯥꯝꯗꯨꯅ ꯇꯧꯔꯤꯕꯗꯣ ꯈꯨꯃꯟꯒꯤꯗ ꯂꯩꯕ ꯃꯤꯁꯤꯡꯅ ꯈꯥꯝꯅꯕ ꯍꯣꯠꯅꯔꯤ꯫ ꯍꯥꯏꯐꯦꯠꯇꯪ ꯌꯦꯡꯂꯝꯂꯒ ꯔꯣꯕꯔꯠ ꯂꯤꯌꯣꯒꯤ ꯇꯨꯡ ꯏꯜꯂꯛꯂꯦ꯫ ꯃꯥꯒꯤꯁꯨ ꯃꯆꯜ ꯁꯛꯄꯤ ꯑꯗꯨꯅ ꯃꯔꯨꯅꯤ꯫ ꯏꯇꯞ ꯇꯞꯅ ꯃꯃꯤꯡ ꯐꯥꯎꯕ ꯅꯤꯡꯊꯤꯖꯅ ꯀꯧꯗꯕ ꯃꯈꯩ ꯏꯀꯥꯏ ꯈꯨꯝꯅꯗꯨꯅ ꯂꯩꯔꯝꯕ ꯃꯆꯜꯒꯨꯝꯕꯤꯗꯣ ꯉꯁꯤꯒꯤ ꯑꯁꯥꯎꯕꯒꯤ ꯃꯩꯅ ꯄ꯭ꯔꯞ ꯄ꯭ꯔꯞ ꯆꯪꯁꯤꯜꯂꯛꯂꯒ ꯂꯣꯜꯂꯤꯕ ꯊꯣꯡꯗꯣ ꯈꯪꯀꯥꯎ ꯀꯥꯎꯊꯣꯔꯛꯏ꯫ ꯃꯅꯨꯡꯗ ꯇꯨꯃꯤꯟ ꯐꯝꯂꯝꯕ ꯇꯣꯟ ꯐꯨꯛ ꯍꯧꯒꯠꯂꯒ ꯂꯦꯞꯄꯤ꯫ ꯂꯤꯌꯣ ꯃꯤꯀꯨꯞ ꯑꯃꯠꯇ ꯊꯤꯟꯊꯔꯝꯗ ꯇꯣꯟ ꯇꯝꯅ ꯈꯣꯡꯂꯩ ꯊꯨꯅ ꯆꯪꯁꯤꯜꯂꯛꯂꯒ ꯋꯥ ꯂꯥꯟ ꯉꯥꯡꯂꯝꯗ ꯃꯅꯥꯛꯇ ꯂꯩꯔꯝꯕ ꯆꯧꯀ꯭ꯔꯤ ꯑꯃ ꯇꯥꯞ ꯄꯥꯏꯗꯨꯅ ꯊꯣꯝꯒꯗꯕꯒꯤ ꯍꯥꯏꯒꯠꯂꯛꯏ꯫ ꯃꯣꯡ ꯍꯥꯔꯝꯗꯕ ꯃꯍꯥꯛꯅ ꯉꯁꯤꯗꯤ ꯅꯨꯄꯤꯗ ꯈꯨꯠ ꯊꯥꯒꯗꯧꯔꯦ꯫ ꯃꯇꯥꯡ ꯆꯥꯅ ꯇꯥꯟꯅꯔꯛꯄ ꯔꯣꯕꯔꯠ ꯇꯧꯔꯤꯕ ꯃꯇꯧꯗꯨꯗ ꯈꯣꯡꯂꯩ ꯊꯨꯅ ꯆꯪꯁꯤꯜꯂꯛꯂꯒ ꯂꯤꯌꯣꯕꯨ ꯐꯥꯏ꯫ ꯃꯥꯅ ꯃꯥꯡꯗ ꯂꯦꯞꯁꯤꯜꯂꯒ ꯁꯥꯎꯅ ꯏꯜꯂꯤ ꯃꯊꯕꯥꯛ ꯄꯥꯏꯗꯨꯅ꯫ "ꯀꯩꯅꯣ ꯅꯪ ꯇꯧꯔꯤꯁꯦ? ꯃꯁꯤ ꯑꯩꯒꯤ ꯌꯨꯝꯅꯤ꯫ ꯋꯥꯈꯜ ꯇꯥꯎ ꯂꯤꯌꯣ꯫ ꯅꯪꯅ ꯉꯁꯤ ꯇꯧꯔꯤꯁꯦ ꯇꯨꯡꯗ ꯑꯁꯣꯏꯕ ꯌꯥꯝ ꯂꯥꯛꯀꯅꯤ꯫ ꯐꯔꯕꯁꯨ ꯐꯠꯇ꯭ꯔꯕꯁꯨ ꯃꯥ ꯑꯩꯒꯤ ꯏꯆꯜꯅꯤ, ꯃꯥ ꯁꯣꯛꯄ ꯌꯥꯔꯣꯏ꯫" ꯃꯕꯨꯡ ꯑꯃꯅ ꯃꯆꯜꯒꯤꯗꯃꯛ ꯀꯗꯥꯏ ꯐꯥꯎꯕ ꯌꯧꯅ ꯍꯣꯠꯅꯕ ꯉꯝꯃꯤ ꯍꯥꯏꯕ ꯃꯨꯟꯅ ꯈꯪꯕꯅ ꯃꯈꯨꯠꯇ ꯄꯥꯏꯔꯝꯕ ꯆꯧꯀ꯭ꯔꯤꯗꯣ ꯅꯥꯀꯟꯗ ꯂꯥꯛꯇꯅ ꯂꯪꯊꯣꯛꯈ꯭ꯔꯦ꯫ ꯈꯣꯡꯀꯥꯞ ꯑꯅꯤ ꯑꯍꯨꯝ ꯊꯥꯡꯖꯤꯜꯂꯛꯂꯒ ꯔꯣꯕꯔꯠꯀꯤ ꯃꯥꯡꯗ ꯆꯞ ꯂꯦꯞꯂꯒ ꯇꯣꯟꯗ ꯈꯨꯗꯣꯝꯕꯤ ꯊꯤꯜꯂꯤ꯫ "ꯑꯁꯤ ꯅꯨꯡꯁꯤꯗ꯭ꯔꯥ? ꯅꯪꯒꯤ ꯅꯆꯜ ꯅꯨꯄꯤꯁꯤ ꯅꯨꯡꯁꯤꯔꯝꯒꯅꯤ꯫ ꯅꯪꯒꯤ ꯅꯆꯜꯒꯤ ꯇꯨꯕꯨꯝ ꯅꯥꯝꯃ ꯐꯥꯎꯕ ꯁꯣꯛꯍꯟꯅꯤꯡꯂꯝꯂꯣꯏ꯫ ꯑꯗꯨꯕꯨ ꯅꯪꯒꯤ ꯅꯆꯜꯁꯤꯅ ꯃꯔꯝ ꯑꯣꯏꯔꯒ ꯑꯩꯒꯤ ꯏꯆꯜꯗꯨꯗꯤ ꯀꯔꯝ ꯇꯧꯈꯤ ꯅꯪ ꯈꯪꯕ꯭ꯔꯥ? ꯇꯨꯕꯨꯝ ꯅꯥꯝꯃ ꯁꯣꯛꯄꯗ ꯅꯠꯇꯅ ꯃꯈꯣꯡ ꯊꯨꯗꯦꯛꯄ ꯑꯗꯨꯐꯥꯎ ꯄꯦꯜꯂꯛꯇꯗꯨꯅ ꯉꯁꯤꯅ ꯑꯃꯨꯛ ꯍꯥꯠꯅꯕ ꯍꯣꯠꯅꯔꯝꯕ꯫" ꯂꯤꯌꯣ ꯈꯣꯟꯖꯦꯜꯗꯨ ꯅꯤꯛꯀꯦ ꯇꯧꯔꯛꯄꯗ ꯃꯇꯤꯟꯗꯨ ꯇꯞꯅ ꯌꯣꯠꯊꯩ꯫ ꯔꯣꯕꯔꯠꯄꯨ ꯁꯥꯎꯅ ꯌꯦꯡꯂꯒ ꯃꯈꯥ ꯇꯥꯔꯛꯏ꯫ "ꯆꯍꯤ ꯀꯌꯥꯅꯣ ꯔꯣꯕꯔꯠ? ꯆꯍꯤ ꯀꯌꯥꯅꯣ ꯑꯩꯅ ꯀꯆꯪꯒꯤꯗꯃꯛ ꯀꯞꯈꯤꯕ? ꯏꯆꯜ ꯑꯗꯨꯒꯤꯗꯃꯛ ꯀꯔꯤꯁꯨ ꯇꯧꯕ ꯉꯝꯈꯤꯗꯦ ꯍꯥꯏꯕꯒꯤ ꯊꯃꯣꯏꯗ ꯑꯣꯝꯗꯨꯅ ꯆꯥꯛꯂꯕ ꯋꯥꯃꯩ ꯑꯩꯅ ꯐꯨꯝꯗꯨꯅ ꯊꯝꯂꯛꯄ ꯆꯍꯤ ꯀꯌꯥꯅꯣ? ꯑꯗꯨꯒ ꯉꯁꯤꯅ ꯏꯃꯥꯡꯗ ꯆꯪ ꯆꯪ ꯂꯦꯞꯂꯕ ꯃꯇꯝꯁꯤꯗ ꯍꯧꯖ ꯍꯧꯖ ꯃꯥꯕꯨ ꯍꯥꯠꯅꯕ ꯍꯣꯠꯅꯕ꯫ ꯑꯩ ꯂꯩꯔꯤꯁꯦ ꯅꯈꯣꯏ ꯀꯔꯤ ꯑꯣꯏꯅ ꯎꯒꯦ? ꯑꯩꯒꯤ ꯐꯥꯊꯕ ꯉꯝꯗ꯭ꯔꯕ ꯑꯁꯥꯎꯕꯁꯤꯅ ꯅꯪꯒꯤ ꯌꯨꯝꯗ ꯂꯩꯔꯤꯕ ꯃꯤ ꯈꯨꯗꯤꯡꯃꯛ ꯑꯃꯃꯝ ꯄꯨꯊꯣꯛꯂꯒ ꯍꯥꯠꯄ ꯍꯧꯔꯛꯇ꯭ꯔꯤꯉꯩ ꯅꯪꯒꯤ ꯅꯆꯜ ꯅꯨꯄꯤꯁꯦ ꯑꯩꯒꯤ ꯈꯨꯠꯇ ꯁꯤꯟꯅꯧ꯫" ꯔꯣꯕꯔꯠ ꯃꯆꯤ ꯂꯦꯡꯗꯦ, ꯇꯣꯟꯒꯤ ꯃꯈꯨꯠꯇꯨ ꯆꯦꯠꯅ ꯄꯥꯏꯔꯒ ꯃꯥꯒꯤ ꯇꯨꯡꯗ ꯊꯝꯃꯤ꯫ ꯇꯣꯟꯗꯤ ꯂꯤꯌꯣꯒꯤ ꯃꯥꯏꯊꯣꯡ ꯎꯕꯗ ꯇꯨ ꯁꯨꯡꯈ꯭ꯔꯕꯅꯤ꯫ ꯃꯄꯥꯜꯗ ꯂꯥꯡꯕꯒꯤ ꯈꯣꯟꯖꯦꯜꯅ ꯄꯨꯝꯅꯤꯟ ꯅꯤꯜꯂꯤ꯫ ꯃꯤꯡꯁꯦꯜ ꯀꯥꯏꯕꯒꯤ ꯄꯣꯠ ꯆꯩ ꯑꯀꯥꯏ ꯑꯇꯣꯏꯒꯤ ꯈꯣꯟꯖꯦꯜꯅ꯫ ꯑꯁꯨꯛ ꯊꯤꯅ ꯁꯥꯎꯔꯕ ꯂꯤꯌꯣꯒ ꯃꯥꯟꯅꯔꯨꯔꯕꯗꯤ ꯑꯔꯦꯝꯕꯗ ꯃꯤꯁꯤ ꯃꯤꯅꯥ ꯌꯥꯎꯗꯨꯅ ꯇꯣꯛꯂꯅꯤ ꯈꯪꯕꯅ ꯔꯣꯕꯔꯠ ꯆꯨꯝꯅ ꯂꯦꯞꯇꯨꯅ ꯂꯩꯕꯅꯤ꯫ ꯑꯗꯨꯝꯅ ꯂꯩꯔꯤꯉꯩ ꯇꯥꯟꯖꯥꯗꯨꯗ ꯃꯄꯥꯟꯗꯒꯤ ꯅꯨꯄꯤ ꯑꯃ ꯇꯍꯥ ꯇꯍꯥ ꯆꯦꯟꯁꯤꯜꯂꯛꯂꯒ ꯔꯣꯕꯔꯠꯀꯤ ꯅꯥꯀꯟꯗ ꯂꯦꯞꯂꯒ ꯄꯥꯈꯠꯅ ꯍꯥꯏꯔꯛꯏ, ꯇꯍꯥ ꯇꯍꯥ꯫ "ꯈꯨꯃꯟ ꯏꯕꯨꯡꯉꯣ, ꯈꯨꯠꯂꯥꯏ ꯄꯥꯏꯕ ꯉꯥꯛꯇ ꯑꯣꯏꯕꯅ ꯈꯥꯝꯕ ꯆꯪꯕ ꯉꯝꯅꯗ꯭ꯔꯦ꯫ ꯀꯝꯗꯧꯅꯤ, ꯌꯨꯝꯁꯦ ꯂꯣꯏꯅ ꯂꯣꯏꯕ ꯇꯥꯔꯦ꯫ ꯈꯨꯃꯟ ꯏꯃꯥꯕꯨꯁꯨ ꯃꯈꯣꯏꯒꯤ ꯈꯨꯠꯂꯥꯏꯅ ꯂꯝꯕꯤ ꯊꯠꯇꯨꯅ ꯊꯝꯈ꯭ꯔꯦ꯫" ꯑꯁꯤ ꯍꯥꯏꯗꯨꯅ ꯂꯤꯌꯣꯗ ꯀꯤꯅ ꯌꯦꯡꯂꯛꯏ꯫ ꯃꯇꯧꯗꯨꯗ ꯌꯥꯔꯔꯣꯏ ꯈꯪꯕꯅ ꯔꯣꯕꯔꯠ ꯇꯞꯅ ꯍꯥꯏꯔꯛꯏ, "ꯂꯤꯌꯣ, ꯑꯩ ꯅꯪꯒ ꯃꯨꯛꯅꯅꯤꯡꯗꯦ꯫ ꯃꯇꯝꯁꯦ ꯊꯦꯡꯂꯦ, ꯍꯌꯦꯡ ꯇꯞꯅ ꯋꯥꯔꯤ ꯁꯥꯁꯦ꯫" "ꯑꯩꯁꯨ ꯅꯪꯒ ꯃꯨꯛꯅꯅꯤꯡꯗꯦ꯫ ꯉꯝꯂꯣꯏꯗꯕꯒꯤ ꯅꯠꯇꯦ꯫ ꯑꯉꯝ ꯑꯊꯧ ꯀꯌꯥ ꯅꯪꯅ ꯃꯤꯆꯪ ꯈꯣꯝꯂꯒ ꯑꯩꯒꯤ ꯃꯥꯌꯣꯛꯇ ꯂꯦꯞꯂꯕꯁꯨ ꯅꯪꯅ ꯑꯩꯕꯨ ꯉꯝꯂꯣꯏ꯫ ꯄꯨꯟꯁꯤꯗ ꯑꯁꯨꯝꯅ ꯍꯥꯏꯔꯛꯀꯅꯤ ꯍꯥꯏꯕ ꯑꯥꯁꯥ ꯇꯧꯔꯨꯗꯦ꯫ ꯑꯗꯨꯕꯨ ꯔꯣꯕꯔꯠ, ꯑꯩ ꯅꯤꯡꯁꯤꯡꯅꯤ꯫ ꯅꯪꯒꯤ ꯏꯃꯨꯡ ꯈꯛꯇ ꯅꯠꯇꯅ ꯇꯝꯄꯥꯛꯇ ꯂꯩꯔꯤꯕ ꯇꯝꯃꯤ ꯈꯨꯗꯤꯡꯃꯛ ꯃꯊꯛ ꯃꯈꯥ ꯑꯣꯟꯊꯣꯛꯂꯒ ꯑꯩꯒꯤ ꯏꯆꯜꯒꯤ ꯂꯃꯟ ꯈꯨꯝꯃꯨ ꯍꯥꯏꯔꯕꯁꯨ ꯃꯗꯨ ꯑꯩ ꯆꯤꯡꯅꯗꯦ꯫ ꯑꯗꯨꯕꯨ ꯑꯩ ꯅꯪꯒ ꯃꯨꯛꯅꯅꯤꯡꯗꯦ꯫ ꯑꯩꯅ ꯐꯖꯅ ꯍꯥꯏꯔꯤꯉꯩꯁꯤꯗ ꯅꯆꯜ ꯅꯨꯄꯤꯗꯣ ꯑꯩꯉꯣꯟꯗ ꯁꯤꯟꯅꯧ꯫ ꯑꯔꯥꯟꯕ ꯃꯤꯕꯨ ꯂꯣꯠꯁꯤꯟꯒꯅꯨ꯫" ꯇꯥꯔꯤꯕ ꯈꯣꯟꯖꯦꯜ ꯑꯉꯛꯄꯒꯤ ꯃꯇꯧꯅꯤ꯫ ꯃꯄꯥꯟꯗꯅ ꯅꯣꯡꯂꯩ ꯅꯨꯡꯁꯤꯠ, ꯅꯣꯡꯅ ꯖꯝ ꯖꯝ ꯍꯩꯊꯔꯤ꯫ ꯈꯨꯃꯟꯒꯤ ꯏꯃꯨꯡꯗ ꯂꯩꯔꯤꯕ ꯑꯀꯦ ꯑꯃꯧꯒꯤ ꯃꯨꯔꯇꯤꯁꯤꯡ ꯇꯨꯝꯒꯗꯧꯔꯦ꯫ ꯈꯨꯠꯂꯥꯏ ꯂꯩꯔꯕꯁꯨ ꯆꯤꯡ ꯑꯃꯁꯨꯡ ꯇꯝ ꯇꯣꯉꯥꯜꯂꯤ꯫ ꯇꯝꯗꯗꯤ ꯀꯥ ꯍꯦꯟꯅ ꯏꯔꯥꯡ ꯂꯩꯇꯕ, ꯆꯦꯛꯁꯤꯟꯅꯤꯡꯉꯥꯏ ꯂꯩꯇꯕꯅ ꯈꯨꯠꯂꯥꯏ ꯑꯗꯨꯃꯛ ꯄꯥꯏꯗꯨꯅ ꯂꯩꯇꯦ꯫ ꯈꯨꯠꯂꯥꯏ ꯄꯥꯏꯕꯁꯤꯡꯗꯨꯅ ꯀꯧꯈꯥꯏ ꯌꯥꯟꯈꯥꯏꯔꯛꯂꯤꯕ ꯃꯇꯧꯗꯨꯗ ꯑꯗꯨꯃꯛ ꯂꯦꯞꯇꯅ ꯆꯠꯊꯔꯕꯗꯤ ꯄꯨꯝꯂꯣꯏ ꯂꯣꯏꯔꯦ ꯈꯟꯗꯨꯅ, ꯉꯁꯥꯏꯗꯒꯤ ꯀꯥꯆꯤꯟ ꯑꯃꯗ ꯀꯤꯅ ꯂꯦꯞꯇꯨꯅ ꯂꯩꯔꯝꯕ ꯅꯨꯄꯤꯗꯣ ꯑꯀꯤꯕꯅ ꯀꯞꯂꯒ ꯂꯤꯌꯣꯒꯤ ꯅꯥꯛꯇ ꯇꯥ ꯇꯥ ꯆꯦꯟꯁꯤꯜꯂꯛꯂꯒ ꯃꯈꯨꯔꯨ ꯈꯨꯗꯛ ꯀꯨꯟꯗꯨꯅ ꯍꯥꯏꯔꯛꯏ, "ꯈꯨꯃꯟ ꯏꯕꯦꯝꯃ ꯂꯥꯟꯗꯦ꯫ ꯃꯥ ꯇꯁꯦꯡꯅ ꯈꯪꯗꯕꯅꯤ꯫ ꯋꯥꯔꯤ ꯄꯨꯝꯅꯃꯛ ꯑꯩ ꯍꯥꯏꯖꯒꯦ꯫ ꯑꯩꯒꯤ ꯋꯥ ꯇꯥꯕꯤꯌꯨ꯫ ꯇꯁꯦꯡꯅ ꯃꯥ ꯀꯔꯤꯁꯨ ꯃꯔꯤ ꯂꯩꯅꯗꯦ꯫" ꯋꯥꯍꯩꯗꯨꯗ ꯂꯤꯌꯣ ꯅꯨꯄꯤꯗꯨꯗ ꯌꯦꯡꯂꯤ꯫ ꯇꯣꯟꯁꯨ ꯔꯣꯕꯔꯠꯀꯤ ꯃꯔꯨꯝꯗꯒꯤ ꯊꯣꯔꯛꯂꯒ ꯃꯥꯒꯤ ꯁꯦꯟꯅꯕꯤꯗꯨꯗ ꯉꯛꯅ ꯌꯦꯡꯂꯤ꯫ ꯅꯨꯄꯤꯗꯨ ꯍꯥꯏꯗꯣꯛꯂꯕꯁꯨ ꯁꯤꯔꯅꯤ, ꯍꯥꯏꯗꯣꯛꯇ꯭ꯔꯕꯁꯨ ꯉꯁꯤ ꯂꯤꯌꯣꯒꯤ ꯁꯔꯩꯁꯤꯗ ꯇꯨꯝꯂꯅꯤ ꯈꯪꯕꯅ ꯃꯃꯥꯏꯗꯨ ꯅꯣꯟꯊꯔꯒ ꯃꯃꯤꯠ ꯎꯏꯁꯤꯜꯂꯒ ꯈꯣꯟꯖꯦꯜ ꯅꯤꯛꯅ ꯍꯥꯏꯔꯛꯏ, "ꯑꯩꯅ ꯏꯟꯊꯕꯅꯤ꯫ ꯁꯅꯥ ꯏꯕꯦꯝꯃꯕꯨ ꯑꯩꯅ ꯆꯤꯡꯃꯥꯏꯗꯒꯤ ꯏꯟꯊꯕꯅꯤ꯫ ꯈꯨꯃꯟ ꯏꯕꯦꯝꯃꯒ ꯋꯥꯔꯤ ꯁꯥꯟꯅꯔꯛꯄꯗ ꯃꯔꯩ ꯌꯦꯠꯅꯕ ꯇꯥꯔꯛꯄꯗꯒꯤ ꯇꯥꯟꯖꯥ ꯑꯃ ꯐꯪꯂꯅꯤ ꯈꯟꯅ ꯃꯥꯅ ꯁꯥꯎꯗꯨꯅ ꯊꯣꯔꯛꯄ ꯉꯥꯏꯗꯅ ꯑꯩꯅ ꯂꯥꯞꯅ ꯆꯠꯊꯣꯛꯇꯨꯅ ꯃꯥꯒꯤ ꯂꯥꯛꯀꯗꯕ ꯂꯝꯕꯤꯗ ꯉꯥꯏꯔꯒ ꯂꯩꯕꯅꯤ꯫ ꯑꯩꯅ ꯃꯥꯕꯨ ꯏꯟꯊꯕꯅꯤ꯫ ꯃꯥꯕꯨ ꯐꯥꯗꯨꯅ ꯃꯈꯣꯡ ꯊꯨꯗꯦꯛꯄꯗꯨꯁꯨ ꯈꯨꯃꯟ ꯏꯕꯦꯝꯃꯒꯤ ꯃꯔꯥꯜ ꯅꯠꯇꯦ꯫ ꯃꯗꯨ ꯃꯥꯒꯤ ꯃꯔꯥꯜ ꯅꯠꯇꯦ꯫" ꯔꯣꯕꯔꯠꯀꯤ ꯃꯥꯡꯗ ꯆꯞ ꯂꯦꯞꯂꯝꯕ ꯂꯤꯌꯣ ꯄ꯭ꯔꯞ ꯄ꯭ꯔꯞ ꯆꯪꯁꯤꯜꯂꯛꯂꯒ ꯅꯨꯄꯤꯗꯨꯒꯤ ꯈꯨꯗꯥꯡ ꯄꯥꯏꯗꯨꯅ ꯂꯥꯛꯇꯅ ꯆꯤꯡꯈꯠꯂꯤ꯫ ꯃꯥꯕꯨ ꯂꯛꯅꯕ ꯑꯣꯏꯅ ꯊꯣꯛꯂ ꯃꯥꯜꯂꯦ꯫ ꯁꯥꯎꯅ ꯌꯦꯡꯂꯒ, "ꯃꯔꯤ ꯃꯈꯣꯡ ꯁꯝꯅꯗꯕ ꯋꯥꯔꯤꯗ ꯑꯩꯒꯤ ꯃꯇꯝ ꯃꯥꯡꯍꯟꯒꯅꯨ꯫" ꯑꯗꯨꯕꯨ ꯅꯨꯄꯤꯗꯣ ꯍꯟꯗꯦ꯫ ꯀꯞꯇꯨꯅ ꯃꯀꯣꯛꯇꯣ ꯇꯞꯅ ꯍꯥꯏꯔꯒ ꯁꯤꯔꯕꯁꯨ ꯁꯤꯔꯒꯦ ꯈꯟꯅ ꯈꯨꯝꯃꯤ, "ꯑꯩꯅ ꯍꯥꯏꯖꯕꯗꯣ ꯑꯁꯦꯡꯕꯅꯤ꯫ ꯑꯩꯕꯨ ꯊꯥꯖꯕꯤꯌꯨ꯫ ꯄꯨꯝꯅꯃꯛ ꯁꯅꯥꯈ꯭ꯌꯥ ꯏꯕꯦꯝꯃꯅ ꯁꯤꯟꯕꯅꯤ꯫ ꯈꯨꯃꯟ ꯏꯕꯦꯝꯃꯕꯨ ꯃꯔꯥꯜ ꯄꯤꯔꯒ ꯀꯣꯅꯨꯡꯒ ꯃꯔꯤ ꯇꯠꯅꯅꯕ ꯁꯅꯥ ꯏꯕꯦꯝꯃꯕꯨ ꯃꯥꯒꯤ ꯈꯨꯠꯂꯥꯏ ꯑꯣꯏꯕꯅꯤ꯫ ꯁꯒꯣꯜꯗꯨꯁꯨ ꯈꯨꯃꯟ ꯏꯕꯦꯝꯃꯅ ꯊꯥꯗꯣꯛꯏ ꯈꯪꯕꯅ ꯍꯦꯟꯅ ꯃꯔꯥꯜ ꯄꯤꯕ ꯌꯥꯅꯕ ꯃꯤ ꯅꯦꯛꯂꯒ ꯃꯈꯣꯡ ꯊꯨꯗꯦꯛꯄꯅꯤ꯫ ꯑꯩꯕꯨ ꯂꯣꯟꯅ ꯀꯧꯗꯨꯅ ꯁꯅꯥ ꯏꯕꯦꯝꯃꯅ ꯎꯈ꯭ꯔꯨꯜꯗ ꯂꯩꯔꯤꯉꯩ ꯇꯥꯟꯖꯥ ꯐꯪꯕꯗ ꯆꯠꯇꯨꯅ ꯐꯤꯕꯝ ꯑꯗꯨꯃꯛ ꯇꯥꯅꯕ ꯁꯤꯜꯂꯨ ꯍꯥꯏ ꯇꯥꯛꯄꯤꯔꯛꯄꯅꯤ꯫ ꯃꯥꯕꯨ ꯍꯥꯠꯅꯕ ꯍꯣꯠꯅꯕꯗ ꯈꯨꯃꯟ ꯏꯕꯦꯝꯃꯒꯤ ꯃꯔꯥꯜ ꯂꯩꯇꯦ꯫ ꯑꯩꯅ ꯍꯥꯏꯕ ꯊꯥꯖꯕꯤꯌꯨ꯫ ꯑꯩꯕꯨ ꯍꯥꯠꯂꯕꯁꯨ ꯍꯥꯠꯄꯤꯌꯨ, ꯑꯗꯨꯕꯨ ꯑꯩꯒꯤ ꯋꯥꯁꯦ ꯑꯁꯦꯡꯕꯅꯤ꯫ ꯏꯃꯨꯡꯁꯤꯕꯨ ꯀꯟꯅꯤꯡꯗꯨꯅ ꯁꯦꯝ ꯁꯥꯗꯨꯅ ꯍꯥꯏꯕ ꯅꯠꯆꯗꯦ꯫ ꯑꯩꯕꯨ ꯊꯥꯖꯕꯤꯌꯨ꯫ ꯄꯨꯝꯅꯃꯛ ꯁꯅꯥꯈ꯭ꯌꯥ ꯏꯕꯦꯝꯃꯅ ꯈꯨꯃꯟꯗ ꯃꯔꯥꯜ ꯄꯤꯕ ꯌꯥꯅꯕ ꯁꯤꯟꯕꯅꯤ꯫" ꯊꯥꯖꯕꯤꯌꯨ ꯍꯥꯏꯅ ꯀꯞꯂꯤꯕ ꯃꯈꯨꯠ ꯂꯣꯟꯅꯔꯒ ꯀꯔꯝꯅꯁꯨ ꯊꯥꯖꯔꯣꯏ꯫ ꯑꯗꯨꯛ ꯊꯥꯛ ꯋꯥꯡꯂꯕ ꯑꯣꯏꯗꯕ ꯑꯃꯗꯤ ꯁꯦꯝꯖꯤꯟꯗꯨꯅ ꯉꯥꯡꯕ, ꯅꯤꯡꯊꯧ ꯁꯥꯒꯩꯗ ꯑꯣꯏꯗꯕꯅ ꯍꯥꯃꯨꯛ ꯇꯩꯁꯤꯟꯕ ꯅꯨꯄꯤꯗꯨꯒꯤ ꯊꯧꯅꯥ ꯂꯩꯔꯣꯏ ꯍꯥꯏꯕ ꯃꯨꯟꯅ ꯈꯪꯏ꯫ ꯔꯣꯕꯔꯠꯇꯤ ꯃꯀꯣꯛ ꯉꯥꯎꯔꯛꯇꯨꯅ ꯇꯣꯟꯒꯤ ꯃꯥꯡꯗ ꯂꯦꯞꯂꯝꯕꯗꯒꯤ ꯐꯃꯨꯡꯗ ꯆꯪꯁꯤꯜꯂꯒ ꯃꯀꯣꯛ ꯄꯥꯏꯗꯨꯅ ꯐꯝꯊꯈ꯭ꯔꯦ꯫ ꯁꯦꯟꯅꯕꯤꯅꯤ ꯈꯜꯂꯨꯕ ꯀꯥꯡꯈꯗ ꯀꯨꯟꯕ ꯂꯤꯟ ꯑꯣꯏꯔꯝꯂꯕꯗ ꯇꯣꯟ ꯊꯃꯣꯏꯗ ꯁꯥꯎꯕꯅ ꯄ꯭ꯔꯂꯣꯏꯒꯤ ꯃꯇꯧ ꯑꯣꯏꯔꯛꯂꯦ꯫ ꯅꯨꯡꯁꯤꯕꯨꯁꯨ ꯑꯗꯨꯛ ꯊꯨꯅ ꯌꯦꯛꯈꯤꯗꯨꯅ ꯄꯔꯥ ꯇꯝꯕꯤꯒꯅꯤ ꯈꯜꯂꯦ꯫ ꯑꯗꯨꯕꯨ ꯃꯁꯥꯃꯛ ꯌꯥꯝꯅ ꯁꯦꯡꯂꯕ ꯊꯋꯥꯏ ꯑꯃꯗꯤ ꯅꯠꯇꯦ꯫ ꯃꯍꯥꯛꯅ ꯇꯧꯈꯤꯕ ꯄꯥꯞ ꯑꯗꯨꯗꯤ ꯀꯥꯎꯊꯣꯛꯂꯦ꯫ ꯋꯥꯔꯤ ꯈꯨꯗꯤꯡꯃꯛꯀꯤ ꯃꯔꯤ ꯂꯩꯅꯔꯛꯂꯕꯗ ꯂꯤꯑꯣ ꯑꯉꯛꯄ, ꯁꯥꯎꯅꯤꯡꯕ, ꯄꯦꯟꯗꯕ ꯄꯨꯝꯅꯃꯛ ꯇꯣꯠꯅꯈꯤꯗꯨꯅ ꯂꯦꯞꯂꯤꯕꯗꯨ ꯃꯆꯤ ꯂꯦꯡꯈꯤꯗ꯭ꯔꯦ꯫ ꯃꯥꯅ ꯀꯣꯅꯨꯡꯁꯤꯒꯤꯗꯃꯛ ꯀꯌꯥꯒꯤ ꯃꯇꯤꯛ ꯍꯣꯠꯅꯖꯕ, ꯁꯥꯒꯩ ꯑꯁꯤꯒꯤꯗꯃꯛ ꯊꯋꯥꯏ ꯈꯨꯕꯥꯛꯇ ꯍꯥꯞꯈꯤꯕ ꯀꯌꯥꯅꯤ꯫ ꯃꯇꯥꯡꯗꯨꯗ ꯂꯤꯑꯣꯒꯤ ꯋꯥꯈꯜꯗ ꯋꯥꯍꯩ ꯑꯃꯈꯛ ꯂꯥꯛꯏ, ꯃꯗꯨꯗꯤ ꯃꯩꯔꯥꯕꯅꯤ꯫ ꯄꯨꯝꯅꯃꯛꯀꯤ ꯍꯧꯔꯛꯐꯝ ꯃꯍꯥꯛꯅꯤ꯫ ꯈꯨꯃꯟꯅ ꯇꯧꯔꯤꯕ ꯑꯁꯤꯒꯨꯝ ꯀꯣꯅꯨꯡ ꯆꯪꯗꯨꯅ ꯁꯤꯕ ꯆꯪꯕ ꯈꯪꯗ ꯃꯁꯤꯃꯛ ꯎꯠꯂꯨꯕ ꯉꯝꯃꯤ꯫ ꯑꯗꯨꯕꯨ ꯂꯃꯟ ꯈꯨꯝꯕꯒꯤ ꯂꯝꯕꯤ ꯁꯣꯏꯔꯦ, ꯑꯁꯨꯝꯅ ꯈꯨꯝꯒꯗꯕ ꯅꯠꯇꯦ ꯍꯥꯏꯕ ꯋꯥꯈꯜ ꯑꯃꯅ ꯄꯨꯛꯅꯤꯡꯒꯤ ꯀꯥꯆꯤꯟ ꯈꯨꯗꯤꯡ ꯁꯤꯟꯕ ꯊꯨꯡꯉꯛꯂꯦ꯫ ꯈꯨꯃꯟꯗꯒꯤ ꯊꯣꯔꯛꯂꯒ ꯀꯣꯅꯨꯡꯗ ꯆꯨꯝꯗ꯭ꯔꯤꯡ ꯆꯠꯈꯤ꯫ ꯅꯨꯡꯁꯤ ꯑꯃꯗꯤ ꯂꯣꯌꯨꯝꯕꯗꯤ ꯎꯅꯔꯝꯗ꯭ꯔꯦ꯫ ꯑꯗꯨꯃꯛꯄꯨ ꯑꯔꯣꯟꯕ ꯑꯗꯨꯗꯤ ꯈꯪꯂꯦ ꯍꯥꯏꯕꯗꯣ ꯈꯪꯍꯜꯂꯝꯃꯤ꯫ ꯑꯍꯤꯡꯗꯨ ꯃꯈꯥ ꯆꯠꯇꯨꯅ ꯂꯦꯜꯂꯒ ꯑꯌꯨꯛ ꯑꯉꯟꯕꯗꯒꯤ ꯁꯦꯝ ꯁꯥꯗꯨꯅ ꯎꯈ꯭ꯔꯨꯜ ꯇꯝꯅ ꯃꯆꯟꯕꯨ ꯂꯧꯕ ꯂꯥꯛꯈꯤ꯫ ꯑꯁꯤꯕꯒꯤ ꯊꯣꯡꯗ ꯍꯟꯖꯤꯟ ꯍꯟꯖꯤꯟ ꯂꯦꯞꯂꯨꯔꯕ ꯃꯍꯥꯛꯅ ꯎꯔꯤꯕ ꯇꯥꯔꯤꯕ ꯅꯥꯀꯣꯡꯗ ꯇꯝꯁꯤꯜꯂꯛꯂꯤꯕ ꯀꯌꯥ ꯑꯗꯨꯅ ꯃꯥꯕꯨ ꯇꯁꯦꯡꯅꯃꯛ ꯑꯉꯥꯎꯕꯤ ꯑꯣꯏꯍꯜꯂꯦ꯫ ꯂꯤꯑꯣꯅ ꯈꯨꯗꯥꯡ ꯄꯥꯏꯗꯨꯅ ꯄꯨꯔꯛꯄꯗ ꯆꯌꯦꯠꯅꯕ ꯋꯥꯈꯜꯅ ꯂꯥꯡꯒꯣꯏ ꯆꯜꯂꯕꯁꯨ, ꯊꯃꯣꯏꯒꯤ ꯀꯥꯆꯤꯜ ꯑꯃꯗꯒꯤ ꯀꯥꯡꯂꯛꯄ ꯏꯍꯨꯜꯅ ꯂꯤꯑꯣꯒꯤ ꯇꯨꯡ ꯏꯟꯗꯨꯅ ꯆꯠꯄ ꯃꯊꯧ ꯑꯣꯏꯕꯒꯨꯝ ꯇꯨꯡ ꯏꯜꯂꯛꯈꯤ꯫ ꯃꯩꯔꯥꯕꯅ ꯂꯦꯞꯂꯒ ꯃꯥꯕꯨ ꯌꯦꯡꯍꯧꯕ ꯎꯔꯝꯗꯕ ꯅꯠꯇꯦ, ꯍꯟꯅ ꯍꯟꯅ ꯌꯦꯡꯂꯝꯃꯤ꯫ ꯋꯥꯈꯜꯅ ꯆꯥꯏꯈꯥꯏꯔꯕ ꯀꯣꯛ ꯑꯗꯣ ꯃꯊꯧ ꯂꯦꯞꯀꯗꯧꯔꯦ꯫ ꯊꯣꯛꯂꯤꯕ ꯑꯣꯏꯈꯤꯕ ꯃꯇꯧ ꯈꯨꯗꯤꯡꯃꯛ ꯑꯀꯥꯎꯕꯒꯤ ꯂꯝꯕꯤꯗ ꯑꯁꯨꯝ ꯑꯁꯨꯝ ꯆꯤꯡꯁꯤꯜꯂꯛꯄꯒꯨꯝ ꯇꯧꯔꯦ꯫ ꯃꯥꯅ ꯌꯨꯝ ꯑꯗꯨꯗ ꯆꯪꯂꯛꯄꯗ ꯃꯥꯕꯨ ꯀꯥ ꯑꯃꯗ ꯄꯨꯁꯤꯜꯂꯒ ꯐꯝꯍꯜꯂꯤ꯫ ꯃꯥꯅ ꯂꯩꯔꯝꯕ ꯀꯥ ꯑꯗꯨ ꯅꯠꯇꯦ, ꯑꯗꯨꯕꯨ ꯀꯥ ꯑꯗꯣ ꯃꯁꯥꯗ ꯑꯅꯧꯕ ꯑꯣꯏꯅꯗꯤ ꯊꯣꯛꯇꯦ꯫ ꯐꯃꯨꯡꯒꯤ ꯀꯥꯡꯊꯣꯜꯗ ꯄꯥꯏꯗꯨꯅ ꯀꯤꯔꯨꯞ ꯀꯤꯔꯨꯞ ꯐꯝꯂꯝꯕꯗꯣ ꯂꯤꯑꯣꯅ ꯊꯣꯡꯗꯒꯤ ꯇꯥ ꯇꯥ ꯆꯪꯂꯛꯄꯗ ꯇꯊꯛ ꯇꯊꯛ ꯌꯦꯡꯂꯛꯏ꯫ ꯂꯤꯌꯣꯗꯨ ꯌꯥꯝꯅ ꯄꯥꯈꯠꯄꯒꯤ ꯃꯇꯧ ꯎꯔꯤ꯫ ꯃꯈꯨꯠꯃꯛꯅ ꯄꯥꯏꯔꯛꯂꯕ ꯏꯁꯤꯡ ꯑꯁꯥꯕ ꯂꯨꯞꯂꯨꯕ ꯀꯥꯕꯛ ꯀꯥꯕꯛ ꯁꯨꯝꯗꯣꯛꯂꯕ ꯐꯤ ꯑꯃꯣꯟꯕꯗꯣ ꯄꯥꯏꯔꯒ ꯂꯥꯏꯖꯒꯤ ꯅꯥꯛꯇ ꯊꯥ ꯊꯥ ꯆꯪꯁꯤꯜꯂꯛꯏ꯫ "ꯁꯦ, ꯑꯁꯣꯛꯄꯁꯤ ꯏ ꯑꯃꯨꯛ ꯊꯣꯛꯂꯗꯤ ꯌꯥꯝ ꯅꯥꯔꯅꯤ꯫ ꯑꯩꯅ ꯗꯣꯛꯇꯔ ꯀꯧꯈ꯭ꯔꯕꯅꯤ꯫ ꯆꯤꯡꯗꯁꯨ ꯗꯣꯛꯇꯔ ꯑꯍꯩꯕ ꯌꯥꯝ ꯂꯩ꯫ ꯑꯇꯩ ꯑꯇꯩ ꯀꯗꯥꯏ ꯀꯗꯥꯏꯗ ꯅꯥꯏ? ꯑꯩꯉꯣꯟꯗ ꯍꯥꯏꯌꯨꯁꯦ꯫ ꯀꯔꯤꯒꯤꯅꯣ ꯅꯪꯅ ꯇꯨꯃꯤꯟ ꯂꯩꯔꯤꯗꯨꯕꯣ?" ꯇꯥꯔꯤꯕ ꯋꯥꯔꯤꯁꯤꯡꯗꯨ ꯂꯥꯏꯖꯒꯤ ꯀꯣꯛꯇ ꯆꯨꯁꯤꯟꯕ ꯋꯥꯠꯄꯅ ꯂꯤꯌꯣꯒꯤ ꯃꯇꯧꯗꯨꯅ ꯃꯥꯕꯨ ꯑꯀꯤꯕ ꯐꯥꯎꯍꯜꯂꯤ꯫ ꯃꯥꯅ ꯊꯦꯡꯂꯛꯂꯤꯕꯗꯣ ꯊꯩꯗꯣꯛꯄ ꯑꯣꯏꯅ ꯈꯖꯤꯛꯇꯪ ꯆꯠꯊꯣꯛꯏ ꯃꯁꯥꯗꯣ꯫ ꯌꯦꯡꯂꯤꯕ ꯃꯤꯠꯌꯦꯡꯗꯨ ꯃꯍꯧꯁꯥꯅ ꯋꯥ ꯂꯥꯟ ꯉꯥꯡꯗꯕ, ꯃꯆꯜꯅ ꯀꯤꯔꯨꯞ ꯀꯤꯔꯨꯞ ꯌꯦꯡꯈꯤꯕ ꯃꯤꯠꯌꯦꯡ ꯑꯗꯨꯅꯤ꯫ ꯄꯨꯝꯅꯃꯛꯀꯤ ꯃꯥꯏꯊꯣꯡ ꯎꯕꯗ ꯁꯥꯎꯔꯕꯁꯨ, ꯂꯤꯌꯣ ꯃꯆꯜ ꯏꯕꯦꯝꯃꯕꯨ ꯎꯕꯗ ꯑꯁꯥꯎꯕ ꯃꯆꯦꯠ ꯑꯃꯠꯇ ꯃꯥꯏꯊꯣꯡꯗ ꯅꯞꯇ ꯅꯣꯛꯃꯤ ꯅꯣꯛꯃꯤ ꯇꯧꯔꯝꯕ ꯃꯊꯧꯗꯨ ꯂꯦꯞꯄꯤ꯫ ꯀꯥꯡꯊꯣꯜ ꯆꯩꯀꯣꯛꯇ ꯄꯥꯏꯗꯨꯅ ꯐꯝꯂꯤꯕ ꯂꯥꯏꯖꯒꯤ ꯃꯥꯡꯗ ꯈꯨꯔꯨꯞ ꯈꯨꯗ ꯀꯨꯜꯂꯒ ꯍꯥꯏꯔꯛꯏ, ꯃꯈꯨꯠꯇꯣ ꯇꯞꯅ ꯄꯥꯏꯔꯛꯇꯨꯅ, "ꯑꯩꯉꯣꯟꯗ ꯃꯨꯟꯅ ꯌꯦꯡꯉꯣ꯫ ꯑꯩꯅ ꯅꯪꯒꯤ ꯅꯕꯨꯡꯅꯤ, ꯑꯗꯨꯒ ꯅꯪꯅ ꯑꯩꯒꯤ ꯏꯆꯜꯅꯤ꯫ ꯅꯪ ꯀꯥꯎꯔꯕ꯭ꯔꯥ? ꯑꯩꯒꯤ ꯂꯥꯏꯕꯛꯇ ꯁꯥꯡꯅ ꯇꯥꯔꯤꯕ ꯗꯥꯛꯐꯝꯁꯦ ꯅꯪꯅ ꯇꯤꯡꯈꯪ ꯄꯥꯟꯕ ꯆꯩꯅ ꯀꯟꯕꯒꯤꯅꯤ꯫ ꯁꯒꯣꯜ ꯊꯧꯒꯦ ꯍꯥꯏꯕꯗ ꯑꯩꯅ ꯌꯥꯔꯣꯏ ꯍꯥꯏꯅ ꯊꯤꯡꯕꯒꯤ ꯅꯪꯅ ꯑꯩꯉꯣꯟꯗ ꯇꯤꯡꯈꯪꯅ ꯀꯟꯈꯤꯕꯒꯤ ꯗꯥꯛꯐꯝꯅꯤ꯫ ꯀꯆꯪ, ꯁꯦ, ꯑꯩꯕꯨ ꯃꯨꯟꯅ ꯌꯦꯡꯂꯒ ꯅꯤꯡꯁꯤꯡꯉꯣ꯫ ꯅꯪꯅ ꯑꯩꯈꯣꯏꯒꯤ ꯅꯥꯛꯇ ꯂꯩꯔꯕꯁꯨ ꯂꯩꯇ꯭ꯔꯕꯁꯨ, ꯑꯩꯈꯣꯏꯗꯤ ꯅꯪꯒꯤ ꯑꯁꯥꯗ ꯍꯤꯡꯕꯅꯤ꯫ ꯅꯪꯅ ꯑꯩꯈꯣꯏꯕꯨ ꯁꯛ ꯈꯪꯕꯤꯗ꯭ꯔꯕꯗꯤ ꯀꯝꯗꯧꯅꯤ? ꯅꯪ ꯏꯃꯥ ꯐꯥꯎꯕ ꯅꯤꯡꯁꯤꯡꯕ ꯉꯝꯗ꯭ꯔꯕ꯭ꯔꯥ?" ꯅꯝ ꯍꯥꯕꯒꯨꯝ ꯊꯣꯛꯂꯦ ꯃꯐꯝꯗ꯫ ꯑꯀꯤꯕꯁꯨ ꯄꯣꯛꯂꯤ, ꯄꯥꯈꯠꯄꯁꯨ ꯌꯥꯎꯔꯤ ꯃꯔꯛꯇꯨꯗ꯫ ꯃꯈꯣꯏꯕꯨ ꯃꯁꯛ ꯈꯪꯗ꯭ꯔꯕ꯭ꯔꯥ ꯍꯪꯂꯤꯕ ꯋꯥꯍꯪꯒꯤ ꯄꯥꯎꯈꯨꯝ ꯑꯣꯏꯅ ꯂꯥꯏꯖ ꯃꯀꯣꯛꯇ ꯅꯥꯛ ꯌꯦꯠ ꯇꯞꯅ ꯍꯥꯏꯔꯛꯏ꯫ ꯈꯪꯐꯝ ꯊꯣꯛꯇꯦ, ꯈꯪꯂꯕꯁꯨ ꯃꯇꯧꯗꯨꯅ ꯍꯦꯟꯅ ꯍꯦꯟꯅ ꯆꯥꯛꯍꯜꯂꯕ ꯂꯤꯌꯣ ꯌꯥ ꯀ꯭ꯔꯛ ꯆꯤꯛꯇꯨꯅ ꯁꯣꯟꯊꯔꯛꯄ ꯊꯃꯣꯏ ꯐꯥꯖꯤꯜꯂꯤ꯫ ꯐꯝꯂꯝꯕꯗꯒꯤ ꯐꯨꯛ ꯍꯧꯒꯠꯂꯛꯈꯤꯗꯨꯅ ꯄ꯭ꯔꯕꯞ ꯆꯠꯈ꯭ꯔꯕ ꯂꯩꯔꯤꯕ ꯎꯄꯨꯗꯣ ꯍꯥꯡꯂꯤ꯫ ꯃꯅꯨꯡꯗ ꯌꯥꯎꯔꯝꯕ ꯄꯣꯠ ꯆꯩ ꯈꯔ ꯇꯞ ꯇꯥꯞ ꯄꯥꯏꯗꯨꯅ ꯄꯨꯊꯣꯔꯛꯂꯒ ꯍꯥꯟꯅꯒꯨꯝ ꯈꯨꯔꯨ ꯈꯨꯗ ꯀꯨꯜꯂꯒ ꯑꯃꯃꯝꯇ ꯄꯥꯏꯗꯨꯅ ꯎꯠꯂꯤ꯫ "ꯇꯣ ꯌꯦꯡꯉꯣ, ꯐꯅꯦꯛ ꯃꯆꯥꯁꯦ ꯅꯪꯅ ꯅꯤꯡꯉꯥꯏ ꯇꯧꯗꯨꯅ ꯅꯦꯅꯦ ꯁꯤꯡꯉꯝꯂꯥꯗ ꯁꯥꯍꯟꯕꯗꯨꯅꯤ꯫ ꯈꯨꯟꯒꯤ ꯍꯔꯥꯎꯕ ꯌꯦꯡꯂꯝꯗꯥꯏ ꯑꯩꯉꯣꯟꯗ ꯁꯦꯠꯄꯤꯌꯨ ꯍꯥꯏꯅ ꯀꯣꯏꯇꯥꯟ ꯇꯥꯟꯅꯕꯗꯣ꯫" ꯅꯤꯡꯁꯤꯡꯂꯨꯕꯗ ꯑꯃꯨꯛꯁꯨ ꯅꯣꯛꯏ ꯂꯤꯌꯣ꯫ "ꯑꯩꯈꯣꯏꯅ ꯑꯉꯥꯡ ꯑꯣꯏꯔꯤꯉꯩ ꯇꯨꯝꯂꯝꯗꯥꯏ ꯈꯨꯗꯤꯡ ꯏꯃꯥꯅ ꯋꯥꯔꯤ ꯂꯤꯕꯗꯣ, ꯅꯪꯅ ꯏꯃꯥꯒꯤ ꯑꯣꯏꯗ, ꯑꯩꯅ ꯏꯃꯥꯒꯤ ꯌꯦꯠꯇ꯫ ꯅꯕꯨꯡ ꯑꯩꯕꯨ ꯅꯤꯡꯁꯤꯡꯗ꯭ꯔꯕꯁꯨ ꯅꯪ ꯏꯃꯥꯕꯨꯗꯤ ꯅꯤꯡꯁꯤꯡꯉꯨ꯫ ꯅꯪꯅ ꯍꯦꯛ ꯆꯠꯈꯤꯕ ꯅꯨꯃꯤꯠꯇꯨꯗꯒꯤ ꯏꯃꯥ ꯋꯥꯔꯤ ꯂꯤꯈꯤꯗ꯭ꯔꯦ꯫ ꯃꯍꯧꯁꯥꯒꯨꯝ ꯉꯁꯤꯁꯨ ꯏꯃꯥꯗ ꯋꯥꯔꯤ ꯂꯤꯍꯟꯒꯦ꯫ ꯑꯗꯨ ꯑꯣꯏꯔꯕꯗꯤ ꯅꯪ ꯑꯩꯈꯣꯏꯕꯨ ꯅꯤꯡꯁꯤꯡꯂꯛꯀꯗ꯭ꯔꯥ? ꯍꯥꯏꯌꯨ ꯀꯆꯪ, ꯅꯪ ꯑꯩꯈꯣꯏꯕꯨ ꯅꯤꯡꯁꯤꯡꯕ ꯉꯝꯂꯔꯣꯏꯗ꯭ꯔꯥ? ꯇꯥꯏꯕꯪ ꯃꯪꯂꯥꯟ ꯈꯪꯗꯕ ꯋꯥꯔꯤ ꯀꯌꯥꯅ ꯍꯧꯈꯤꯕ ꯑꯍꯤꯡꯁꯤꯡꯗ ꯃꯥꯕꯨ ꯇꯠꯇꯅ ꯑꯣꯠꯈꯤ꯫ ꯑꯗꯨꯕꯨ ꯃꯪꯂꯥꯟ ꯑꯗꯨꯅ ꯃꯪꯐꯥꯎꯅꯔꯛꯂꯕꯗ ꯑꯀꯤꯕꯒꯤ ꯏꯊꯤꯜꯅ ꯁꯨꯝ ꯁꯨꯝ ꯍꯦꯟꯖꯤꯜꯂꯛꯄꯅ ꯑꯉꯥꯡ ꯑꯣꯏꯔꯤꯉꯩꯒꯤ ꯃꯇꯧꯒꯨꯝ ꯂꯥꯏꯖ ꯃꯁꯥꯗꯨ ꯇꯅꯤꯛ ꯇꯅꯤꯛ ꯀꯤꯅ ꯌꯦꯡꯂꯒ ꯐꯝꯂꯝꯕꯗꯒꯤ ꯐꯨꯛ ꯍꯧꯒꯠꯂꯤ꯫ ꯃꯆꯜꯒꯤ ꯃꯇꯧ ꯈꯨꯗꯤꯡ ꯊꯃꯣꯏꯗ ꯇꯥꯅ ꯊꯤꯟꯕꯒꯨꯝ ꯐꯥꯎꯔꯤꯕ ꯆꯩꯅꯥ꯫ ꯊꯋꯥꯏꯃꯛꯅꯤ ꯈꯜꯂꯤꯕ ꯃꯆꯜꯅ ꯃꯥꯕꯨ ꯀꯤ ꯍꯪꯒꯣꯏꯅ ꯌꯦꯡꯂꯤꯕ ꯃꯤꯠꯌꯦꯡꯗꯨꯗ ꯂꯤꯑꯣꯒꯤ ꯊꯃꯣꯏꯗꯣ ꯃꯆꯦꯠ ꯂꯤꯁꯤꯡ ꯊꯣꯛꯂꯛꯂꯦ꯫ ꯇꯍꯥ ꯇꯍꯥ ꯍꯧꯒꯠꯈꯤꯕꯗꯨꯗ ꯃꯥꯁꯨ ꯇꯥꯟꯅꯔꯒ ꯂꯥꯏꯖꯒꯤ ꯃꯈꯨꯠ ꯑꯅꯤꯗꯣ ꯆꯦꯠꯅ ꯄꯥꯏꯁꯤꯜꯂꯤ꯫ ꯈꯖꯤꯛꯇꯪ ꯑꯣꯏꯔꯕꯁꯨ ꯅꯤꯡꯁꯤꯡꯕꯤꯔꯛꯂꯗꯤ ꯈꯟꯅ ꯍꯥꯏꯔꯛꯏ꯫ ꯅꯪꯒꯤ ꯁꯒꯣꯜꯗꯨ ꯅꯤꯡꯁꯤꯡꯂꯤꯕ꯭ꯔꯥ? ꯑꯩꯈꯣꯏꯕꯨ ꯀꯥꯎꯔꯕꯁꯨ ꯅꯪꯅ ꯁꯒꯣꯜꯗꯨꯗꯤ ꯀꯥꯎꯗꯕꯅꯤ꯫ ꯅꯪꯅ ꯄꯤꯛꯂꯤꯉꯩ ꯅꯪꯒ ꯀꯣꯏꯆꯦꯟ ꯆꯦꯟꯗꯨꯅ ꯁꯥꯟꯅꯃꯤꯟꯅꯈꯤꯕ ꯁꯒꯣꯜꯗꯣ ꯃꯁꯛ ꯈꯪꯂꯤꯕ꯭ꯔꯥ? ꯀꯣꯅꯨꯡꯗ ꯂꯩꯕ ꯀꯗꯝꯕꯗꯣ ꯅꯪꯒꯤ ꯁꯒꯣꯜꯅꯤ꯫ ꯑꯩ ꯍꯌꯦꯡꯃꯛ ꯀꯣꯅꯨꯡ ꯆꯠꯇꯨꯅ ꯅꯪꯒꯤ ꯁꯒꯣꯜ ꯂꯧꯔꯨꯒꯦ꯫ ꯁꯅꯥ, ꯅꯪ ꯑꯃꯨꯛ ꯍꯟꯅ ꯑꯩꯈꯣꯏꯕꯨ ꯊꯥꯗꯣꯛꯂꯒ ꯆꯠꯀꯅꯨ꯫ ꯑꯩ ꯃꯥꯒꯤ ꯃꯇꯧ ꯌꯦꯡꯕ ꯉꯝꯗꯦ꯫ ꯑꯩ ꯕꯕꯥꯒꯤ ꯃꯅꯥꯛ ꯆꯠꯀꯦ꯫ ꯑꯩꯒꯤ ꯈꯨꯠ ꯊꯥꯗꯣꯛꯑꯣ꯫ ꯂꯤꯑꯣ ꯊꯥꯗꯣꯛꯇꯦ, ꯍꯦꯟꯅ ꯆꯦꯠꯅ ꯄꯥꯏꯁꯤꯜꯂꯒ ꯃꯥꯕꯨ ꯅꯤꯡꯁꯤꯡꯂꯛꯂꯕꯗꯤ ꯍꯥꯏꯕꯒꯤ ꯑꯁꯥꯗ ꯂꯦꯞꯂꯤ꯫ ꯂꯥꯏꯖ ꯅꯤꯡꯁꯤꯡꯉꯤ, ꯅꯤꯡꯁꯤꯡꯕ ꯑꯣꯏꯅ ꯎꯈꯤꯗ꯭ꯔꯕꯁꯨ ꯃꯪꯂꯥꯛꯅꯕ ꯃꯪꯂꯥꯟ ꯀꯌꯥ ꯑꯗꯨꯃꯛꯅꯤ ꯉꯁꯤ ꯃꯥꯒꯤ ꯅꯥꯀꯣꯡꯗ ꯑꯁꯦꯡꯕ ꯋꯥꯔꯤ ꯑꯣꯏꯅ ꯇꯥꯍꯜꯂꯤꯕ꯫ ꯂꯤꯑꯣꯅ ꯐꯥꯔꯤꯕ ꯃꯈꯨꯠꯇꯨ ꯅꯥꯟꯊꯣꯛꯅꯕ ꯍꯣꯠꯅꯗꯨꯅ ꯑꯃꯨꯛꯁꯨ ꯍꯟꯅ ꯍꯥꯏꯔꯛꯏ, ꯈꯣꯟꯖꯦꯜꯗꯨ ꯅꯦꯛꯂꯗꯨꯅ꯫ ꯑꯩꯕꯨ ꯐꯥꯒꯅꯨ ꯑꯃꯩ꯫ ꯑꯩ ꯕꯕꯥꯒꯤ ꯅꯥꯛꯇ ꯆꯠꯀꯦ꯫ ꯑꯩꯕꯨ ꯐꯥꯒꯅꯨ꯫ ꯑꯩ ꯈꯪꯗꯦ꯫ ꯅꯪꯅ ꯍꯥꯏꯗꯣ ꯀꯩꯅꯣ? ꯑꯩ ꯈꯪꯗꯦ꯫ ꯑꯩꯗꯤ ꯑꯩꯈꯣꯏ ꯕꯕꯥꯒꯤ ꯃꯆꯥꯅꯤ꯫ ꯑꯩ ꯅꯪꯒꯤ ꯅꯆꯜꯗꯨ ꯅꯠꯇꯤꯌꯦ꯫ ꯊꯤꯡꯂꯝꯕ ꯃꯄꯤꯗꯨ ꯂꯦꯞꯄ ꯂꯩꯇ ꯁꯤꯟꯊꯔꯛꯂꯤ ꯂꯤꯑꯣ꯫ ꯀꯛꯉꯥꯎꯅꯔꯕ ꯃꯆꯜꯕꯨ ꯇꯥꯏꯕꯪꯗ ꯄꯨꯔꯛꯅꯕ ꯏꯍꯨꯜ ꯄꯨꯝꯅꯃꯛ ꯐꯥꯊꯔꯒ ꯇꯞꯂꯞꯅ ꯀꯧꯏ ꯅꯨꯡꯁꯤꯅ꯫ ꯀꯆꯪ꯫ ꯂꯥꯏꯖ ꯃꯀꯣꯛꯇꯨ ꯅꯥꯛ ꯌꯦꯠ ꯐꯠ ꯐꯠ ꯍꯥꯏꯗꯨꯅ ꯑꯩ ꯀꯆꯪ ꯀꯧꯗꯦ꯫ ꯑꯩ ꯁꯅꯥꯅꯦ꯫ ꯑꯩꯒꯤ ꯃꯤꯡ ꯁꯅꯥ ꯀꯧꯏ꯫ ꯑꯩ ꯕꯕꯥꯒꯤ ꯃꯆꯥꯅꯦ꯫ ꯑꯩꯕꯨ ꯐꯥꯒꯅꯨ꯫ ꯑꯩ ꯕꯕꯥꯒꯤ ꯃꯅꯥꯛꯇ ꯆꯠꯀꯦ꯫ ꯅꯣꯏꯅ ꯇꯧꯔꯤꯁꯦ ꯀꯩꯅꯣ? ꯑꯩꯁꯦ ꯀꯅꯥꯅꯣ? ꯑꯩꯈꯣꯏ ꯕꯕꯥ ꯀꯧꯑꯣ꯫ ꯑꯩ ꯕꯕꯥꯒꯤ ꯃꯅꯥꯛ ꯆꯠꯀꯦ꯫ ꯑꯩ ꯅꯣꯏ ꯃꯁꯛ ꯈꯪꯗꯦ꯫" "ꯁꯅꯥ, ꯏꯄꯥꯒꯤ ꯏꯕꯦꯝꯃ꯫" ꯊꯧꯗꯜꯗꯒꯤ ꯇꯥꯔꯛꯄ ꯈꯣꯟꯖꯦꯜꯗꯨꯗ ꯂꯥꯏꯖ ꯇꯍꯥ ꯇꯍꯥ ꯌꯦꯡꯂꯛꯏ꯫ ꯆꯥꯎꯕ ꯂꯦꯞꯇꯨꯅ ꯂꯩꯔꯝꯃꯤ꯫ ꯃꯄꯥ ꯎꯕꯗ ꯂꯥꯏꯖ ꯂꯤꯌꯣꯒꯤ ꯈꯨꯠ ꯀꯟꯊꯣꯛꯂꯒ ꯆꯥꯎꯕꯒꯤ ꯅꯥꯛꯇ ꯇꯍꯥ ꯇꯍꯥ ꯆꯦꯟꯁꯤꯜꯂꯤ꯫ ꯃꯄꯥꯒꯤ ꯃꯈꯨꯠ ꯄꯥꯏꯗꯨꯅ ꯍꯪꯂꯤ, ꯇꯅꯤꯛ ꯇꯅꯤꯛ ꯈꯣꯟꯖꯦꯜ ꯅꯤꯛꯅ, "ꯕꯕꯥ, ꯃꯌꯥꯝꯅ ꯍꯥꯏꯁꯦ ꯀꯩꯅꯣ? ꯑꯩꯕꯨ ꯕꯕꯥꯒꯤ ꯃꯆꯥ ꯅꯠꯇꯕ꯭ꯔꯣ? ꯍꯥꯏꯌꯨ ꯕꯕꯥ, ꯑꯩꯅ ꯃꯪꯈꯤꯕ ꯃꯪꯂꯥꯟꯁꯤꯡ ꯑꯗꯣ ꯑꯁꯦꯡꯕ ꯃꯪꯂꯥꯟꯅꯤ ꯍꯥꯏꯌꯨ꯫ ꯑꯗꯨꯕꯨ ꯇꯥꯏꯕꯪꯅꯤ ꯍꯥꯏꯗꯨꯅ ꯑꯩꯒꯤ ꯄꯨꯛꯅꯤꯡ ꯋꯥꯈꯜ ꯊꯃꯣꯏ ꯁꯤꯟꯕ ꯊꯨꯡꯅ ꯂꯥꯎꯔꯛꯂꯤꯕ ꯑꯩꯒꯤ ꯅꯨꯡꯒꯤ ꯈꯣꯟꯖꯦꯜꯁꯤꯡꯁꯦ ꯑꯩ ꯇꯥꯕ ꯋꯥꯔꯦ꯫ ꯍꯥꯏꯌꯨ ꯕꯕꯥ, ꯑꯩꯁꯦ ꯅꯪꯒꯤ ꯅꯆꯥ ꯁꯅꯥꯅꯤ ꯍꯥꯏꯌꯨ꯫" ꯀꯔꯤꯒꯤꯁꯨ ꯀꯞꯂꯣꯏ, ꯍꯦꯛ ꯄꯣꯛꯆꯕ ꯃꯆꯥ ꯑꯗꯨꯗꯒꯤ ꯍꯦꯟꯅ ꯂꯨꯅ ꯇꯔꯨ ꯇꯔꯨ ꯌꯣꯛꯆꯔꯛꯄ ꯃꯆꯥꯅꯤ꯫ ꯃꯆꯥꯅ ꯀꯞꯄ ꯌꯦꯡꯕ ꯉꯝꯗꯦ꯫ ꯆꯥꯎꯕꯒꯤ ꯄꯤꯅ ꯊꯨꯝꯂꯕ ꯃꯥꯏꯊꯣꯡꯗꯣ ꯃꯈꯨꯠꯅ ꯇꯞꯅ ꯅꯥꯟꯊꯣꯛꯄꯤꯔꯒ ꯀꯞꯂꯕꯁꯨ ꯅꯣꯛꯃꯤ ꯅꯣꯛꯃꯤ ꯍꯥꯏꯔꯛꯏ, "ꯑꯗꯨꯝꯅ ꯀꯞꯀꯅꯨ꯫ ꯀꯞꯀꯟꯗꯕ ꯏꯆꯥꯅ ꯀꯔꯤꯒꯤ ꯄꯤ ꯑꯗꯨꯛ ꯅꯧꯔꯤꯕ? ꯅꯪꯕꯨ ꯀꯅꯥꯅ ꯑꯩꯒꯤ ꯏꯆꯥ ꯅꯠꯇꯦ ꯍꯥꯏ? ꯅꯪ ꯑꯩꯒꯤ ꯏꯆꯥꯅꯤ, ꯑꯩꯒꯤ ꯏꯆꯥ ꯁꯅꯥꯅꯤ꯫ ꯑꯗꯨꯕꯨ ꯏꯄꯥꯒꯤ ꯏꯕꯦꯝꯃ, ꯅꯪꯅ ꯑꯩꯒꯤ ꯏꯆꯥ ꯑꯣꯏꯗ꯭ꯔꯤꯉꯩ ꯌꯨꯝ ꯑꯁꯤꯒꯤ ꯂꯦꯡꯕ ꯌꯥꯔꯔꯣꯏꯗꯕ ꯐꯤꯖꯤꯒꯤ ꯃꯅꯤꯅꯤ꯫ ꯅꯪꯕꯨ ꯅꯄꯥ ꯁꯛꯅ ꯌꯣꯛꯂꯕꯁꯨ, ꯅꯪꯕꯨ ꯑꯅꯧꯕ ꯃꯤꯡ ꯄꯤꯔꯕꯁꯨ, ꯑꯩꯒꯤ ꯑꯁꯦꯡꯕ ꯏꯆꯥ ꯍꯥꯏꯕꯗꯨꯗꯤ ꯅꯠꯇꯦꯅꯦ꯫" ꯃꯗꯨꯇꯕꯨ ꯇꯥꯅꯕ ꯍꯪꯂꯨꯕ ꯋꯥꯍꯪ ꯑꯣꯏꯅ ꯊꯣꯛꯂꯦ꯫ ꯀꯞꯂꯝꯕꯗꯨ ꯆꯞ ꯂꯦꯞꯂꯒ ꯂꯥꯏꯖ ꯆꯥꯎꯕꯗ ꯃꯨꯟꯅ ꯌꯦꯡꯂꯛꯏ꯫ ꯆꯥꯎꯕ ꯃꯤꯠꯂꯨꯗ ꯄꯤꯔꯥꯡ ꯁꯤꯟꯊꯅ ꯃꯆꯥꯒꯤ ꯃꯈꯨꯠꯇ ꯅꯨꯡꯁꯤꯅ ꯅꯥꯟꯕꯤꯔꯗꯨꯅ ꯂꯥꯡꯂꯕ ꯄꯨꯛꯅꯤꯡ ꯑꯗꯣ ꯊꯦꯝꯖꯤꯟꯕꯤ꯫ "ꯂꯥꯏꯔꯕ ꯑꯩꯒꯤ ꯏꯆꯥ ꯑꯣꯏꯗꯨꯅ ꯁꯦꯠꯅꯤꯡꯕ ꯆꯥꯅꯤꯡꯕ ꯅꯅꯤꯡ ꯊꯨꯡꯗ꯭ꯔꯕ, ꯃꯤꯅ ꯂꯥꯛꯆꯕ ꯈꯛꯇꯅ ꯅꯁꯔꯨꯛ ꯑꯣꯏꯗꯨꯅ ꯂꯦꯜꯂꯕ, ꯊꯧꯅꯥ ꯂꯩꯕ ꯏꯆꯥꯅꯤ, ꯃꯅꯨꯡ ꯀꯟꯕꯅꯤ, ꯑꯋꯥꯕ ꯈꯥꯡꯕ ꯍꯩꯕꯅꯤ꯫ ꯆꯤꯡꯂꯩꯕꯥꯛꯁꯤꯒꯤ ꯃꯃꯧ ꯑꯣꯏꯅ ꯄꯣꯛꯂꯕ ꯊꯧꯅꯥ ꯂꯩꯕ ꯏꯆꯥꯕꯨ ꯏꯆꯥꯅꯤ ꯍꯥꯏꯗꯨꯅꯁꯨ ꯅꯪꯕꯨ ꯃꯔꯨ ꯐꯪꯅ ꯐꯨꯛꯂꯒ ꯇꯝꯗ ꯄꯨꯊꯕ ꯏꯄꯥꯒꯤ ꯏꯇꯤꯛ ꯑꯣꯏꯗ꯭ꯔꯦ꯫ ꯏꯄꯥꯒꯤ ꯏꯕꯦꯝꯃ, ꯏꯄꯥꯒꯤ ꯁꯅꯥ, ꯇꯔꯪ ꯇꯔꯪꯂꯕ ꯏꯆꯥꯒꯤ ꯃꯥꯏꯊꯣꯡ ꯑꯁꯤꯕꯨ ꯌꯦꯡꯂꯒ ꯏꯄꯥꯅ ꯁꯅꯥ ꯍꯥꯏꯗꯨꯅ ꯀꯧꯕꯅꯤ꯫ ꯃꯥꯖꯔꯛꯂꯕ ꯅꯃꯥ ꯑꯃꯗꯤ ꯅꯕꯨꯡꯕꯨ ꯃꯤꯔꯥꯏꯒꯅꯨ꯫ ꯁꯥꯡꯂꯕ ꯆꯍꯤ ꯀꯌꯥ ꯅꯪꯒꯤꯗꯃꯛ ꯑꯣꯟꯅ ꯊꯣꯏꯅ ꯃꯩꯆꯥꯛ ꯈꯥꯡꯂꯤꯕꯤ ꯅꯃꯥꯕꯨ ꯀꯥꯎꯒꯅꯨ꯫ ꯅꯪꯒꯤꯗꯃꯛ, ꯅꯪ ꯈꯛꯇꯒꯤꯗꯃꯛ ꯍꯤꯡꯂꯤꯕ ꯃꯈꯣꯏꯒꯤ ꯄꯨꯟꯁꯤꯗꯒꯤ ꯅꯪꯕꯨ ꯃꯨꯟꯗꯨꯅ ꯄꯨꯕ ꯏꯄꯥꯒꯤ ꯊꯧꯅꯥ ꯂꯩꯇꯦ꯫ ꯆꯤꯡꯂꯩꯕꯥꯛꯁꯤꯗ ꯃꯍꯧꯁꯥꯒꯨꯝ ꯇꯔꯪ ꯇꯔꯪ ꯉꯥꯟꯗꯨꯅ ꯂꯩꯌꯨꯀꯣ꯫" ꯃꯪꯗꯨꯅ ꯂꯦꯞꯂꯤꯕ ꯂꯥꯏꯖ ꯆꯥꯎꯕꯒꯤ ꯋꯥꯍꯩꯁꯤꯡꯗꯨ ꯑꯃꯃꯝꯇ ꯑꯣꯏꯅ ꯇꯥꯁꯤꯜꯂꯒ ꯊꯃꯣꯏ ꯃꯅꯨꯡꯗ ꯍꯥꯞꯆꯤꯟꯅꯕ ꯍꯣꯠꯅꯩ꯫ ꯍꯧꯖꯤꯛ ꯐꯥꯎꯕ ꯃꯪꯂꯥꯟ ꯇꯥꯏꯕꯪ ꯈꯪꯗꯅ ꯃꯊꯪꯒꯥꯡ ꯑꯣꯜꯂꯕ ꯋꯥꯈꯜꯗꯣ ꯐꯥꯖꯤꯟꯕ ꯉꯝꯗꯦ꯫ ꯃꯥꯅ ꯃꯪꯗꯨꯅ ꯂꯦꯞꯂꯤꯉꯩ ꯆꯥꯎꯕꯗꯤ ꯃꯤꯠꯃꯥꯡꯗꯒꯤ ꯂꯥꯞꯈꯤꯔꯝꯂꯦ꯫ ꯅꯥꯛ ꯌꯦꯠ ꯑꯀꯣꯏꯕꯗꯣ ꯇꯍꯥ ꯇꯍꯥ ꯌꯦꯡꯂꯤ, ꯆꯥꯎꯕꯕꯨ ꯎꯗꯦ꯫ ꯃꯃꯥꯅ ꯍꯨꯟꯗꯣꯛꯂꯝꯕ ꯑꯉꯥꯡꯒꯨꯝ ꯀꯞꯇꯨꯅ ꯃꯄꯥꯕꯨ ꯇꯥꯟꯅꯒꯦ ꯇꯧꯔꯤ꯫ ꯎꯄꯥꯏ ꯂꯩꯇ ꯂꯦꯞꯂꯝꯕ ꯂꯤꯑꯣ ꯇꯍꯥ ꯇꯍꯥ ꯆꯪꯁꯤꯜꯂꯛꯂꯒ ꯂꯥꯏꯖꯒꯤ ꯂꯝꯕꯤ ꯊꯠꯂꯤ꯫ ꯃꯈꯨꯠ ꯑꯅꯤꯗꯨ ꯊꯛ ꯊꯛ ꯅꯤꯛꯅ ꯂꯥꯏꯖꯒꯤ ꯃꯈꯨꯠ ꯐꯥꯔꯤ꯫ "ꯁꯅꯥ, ꯁꯦ, ꯑꯃꯩꯅ ꯍꯥꯏꯔꯤꯁꯦ ꯃꯨꯟꯅ ꯇꯥꯎ꯫ ꯅꯪꯅ ꯀꯆꯥꯡ ꯀꯧꯒꯅꯨ ꯍꯥꯏꯔꯕꯁꯨ ꯑꯩ ꯀꯧꯔꯣꯏ꯫ ꯏꯃꯥꯁꯦ ꯉꯔꯥꯡꯗꯒꯤ ꯅꯪꯕꯨ ꯎꯅꯤꯡꯗꯨꯅ ꯀꯞꯂꯤꯕꯅꯤ꯫ ꯅꯪꯒꯤ ꯑꯁꯤꯒꯨꯝꯕ ꯃꯇꯧ ꯑꯁꯤ ꯎꯒꯅꯤ ꯈꯟꯕꯗ ꯏꯃꯥꯗꯨ ꯂꯣꯠꯇꯨꯅ ꯂꯩꯈ꯭ꯔꯦ꯫ ꯄꯨꯝꯅꯃꯛꯄꯨ ꯀꯥꯎꯔꯕꯁꯨ ꯅꯪ ꯏꯃꯥꯕꯨꯗꯤ ꯅꯤꯡꯁꯤꯡꯉꯨ꯫ ꯅꯪ ꯏꯃꯥꯕꯨ ꯑꯃꯨꯛꯇꯪ ꯅꯤꯡꯁꯤꯡꯉꯨ꯫" ꯏꯉꯥꯎ ꯉꯥꯎꯔꯤ ꯍꯧꯖꯤꯛꯁꯨ ꯒ꯭ꯌꯥꯟ ꯇꯥꯗꯕ ꯍꯥꯏꯕ ꯏꯍꯨꯜꯗꯨꯅ ꯄꯨꯝꯅꯃꯛ ꯅꯝꯁꯤꯟꯈꯤꯗꯨꯅ ꯂꯥꯏꯖ ꯃꯀꯣꯛꯇꯨ ꯊꯛ ꯊꯛ ꯅꯤꯛꯇꯨꯅ ꯍꯥꯏ, "ꯑꯩ ꯈꯪꯗꯦ꯫ ꯑꯩ ꯀꯅꯥꯁꯨ ꯈꯪꯗꯦ꯫ ꯕꯕꯥꯒꯤ ꯃꯅꯥꯛ ꯆꯠꯀꯦ꯫ ꯑꯩꯕꯨ ꯊꯥꯗꯣꯛꯑꯣ꯫ ꯑꯩ ꯌꯨꯝ ꯆꯠꯀꯦ꯫ ꯐꯨꯟꯒꯠꯂꯛꯂꯤꯕ ꯋꯥꯈꯜꯁꯤꯅ ꯑꯩ ꯁꯤꯒꯗꯕ ꯃꯥꯜꯂꯦ꯫ ꯑꯩ ꯀꯩꯁꯨ ꯅꯤꯡꯁꯤꯡꯅꯤꯡꯗꯦ꯫ ꯑꯩ ꯌꯥꯝ ꯋꯥꯔꯦ, ꯑꯃꯩ꯫ ꯑꯩꯕꯨ ꯊꯥꯗꯣꯛꯑꯣ꯫ ꯑꯩ ꯕꯕꯥꯒꯤ ꯇꯨꯡ ꯏꯟꯅꯒꯦ꯫ ꯑꯩ ꯈꯪꯗꯤꯌꯦ꯫ ꯑꯩꯅ ꯅꯈꯣꯏꯒꯤ ꯏꯃꯥꯕꯨ ꯊꯦꯝꯕꯁꯨ ꯉꯝꯂꯣꯏ꯫ ꯑꯩ ꯃꯥꯒꯤ ꯃꯆꯥ ꯅꯠꯇꯤꯌꯦ꯫" ꯋꯥꯍꯩꯗꯨ ꯍꯥꯏꯅ ꯍꯥꯏꯅ ꯀꯞꯊꯣꯔꯛꯂꯤ꯫ ꯍꯦꯛ ꯄꯣꯛꯆꯕ ꯃꯆꯥꯃꯛꯅ ꯐꯥꯎꯕ ꯃꯁꯛ ꯈꯪꯕꯤꯗ꯭ꯔꯕꯗ ꯊꯪꯅꯕ ꯀꯥꯗ ꯋꯥꯔꯤ ꯇꯥꯔꯝꯕ ꯊꯕꯥ ꯐꯛꯂꯥꯡꯗꯨꯗ ꯉꯥꯊꯔꯒ ꯐꯤꯖꯤꯅ ꯃꯆꯤꯟ ꯃꯦꯟꯗꯨꯅ ꯀꯞꯂꯦ꯫ ꯐꯤꯕꯝꯁꯤ ꯇꯥꯒꯅꯤ ꯈꯟꯕꯅ ꯃꯆꯥꯒꯤ ꯃꯥꯡꯗ ꯂꯦꯞꯄ ꯉꯝꯈꯤꯗꯕꯅꯤ꯫ ꯃꯆꯥꯒꯤ ꯑꯋꯥꯕ ꯃꯥꯏꯊꯣꯡ ꯌꯦꯡꯕ ꯉꯝꯗ꯭ꯔꯦ ꯂꯤꯑꯣ꯫ ꯋꯥꯔꯤ ꯑꯗꯨꯅ ꯀꯛꯉꯥꯎꯅꯔꯛꯄꯒꯤ ꯂꯥꯡꯇꯛꯅꯕ ꯃꯇꯧ ꯑꯗꯨ ꯎꯕꯅ ꯃꯥꯕꯨ ꯍꯦꯟꯅ ꯑꯣꯠꯂꯔꯦ꯫ ꯄꯨꯝꯅꯃꯛ ꯈꯥꯡꯕ ꯉꯝꯂꯕꯁꯨ ꯑꯁꯤꯒꯨꯝꯂꯕ ꯃꯆꯜꯅ ꯑꯋꯥꯕ ꯈꯥꯡꯕꯒꯤ ꯁꯛꯇꯝꯁꯦ ꯃꯥ ꯑꯗꯨꯛꯀꯤ ꯃꯇꯤꯛ ꯇꯥꯊꯤꯖꯩ꯫ ꯄꯥꯏꯔꯝꯕ ꯂꯥꯏꯖꯒꯤ ꯈꯨꯠ ꯇꯞꯅ ꯇꯞꯅ ꯈꯣꯝꯊꯣꯔꯛꯂꯦ꯫ ꯈꯣꯝꯊꯣꯔꯛꯄ ꯈꯨꯠꯁꯥ ꯈꯨꯗꯤꯡ ꯂꯤꯑꯣꯒꯤ ꯃꯤꯠꯀꯤ ꯄꯤ ꯍꯦꯜꯂꯛꯏ꯫ ꯑꯔꯣꯏꯕꯒꯨꯝ ꯅꯨꯡꯁꯤꯅ ꯌꯦꯡꯂꯒ ꯆꯦꯠꯅ ꯄꯥꯏꯔꯝꯕ ꯈꯨꯠꯁꯥꯗꯨ ꯊꯥꯗꯣꯛꯅꯤꯡꯗ ꯊꯥꯗꯣꯛꯅꯤꯡꯗ ꯊꯥꯗꯣꯔꯛꯂꯦ꯫ ꯂꯤꯌꯣꯗꯒꯤ ꯅꯤꯡꯇꯝꯕ ꯐꯪꯂꯕꯗ ꯂꯥꯏꯖ ꯃꯁꯥ ꯄꯨꯝꯅꯃꯛ ꯅꯥꯔꯤꯕꯗꯨ ꯀꯥꯎꯊꯣꯛꯂꯒ ꯊꯩꯗꯣꯛꯇꯨꯅ ꯊꯣꯡꯒꯥꯜ ꯇꯝꯅ ꯆꯦꯟꯊꯣꯔꯛꯏ꯫ ꯃꯆꯤꯟꯗ "ꯕꯕꯥ, ꯕꯕꯥ" ꯍꯥꯏꯗꯨꯅ ꯆꯥꯎꯕꯕꯨ ꯀꯧꯗꯨꯅ ꯆꯦꯟꯊꯣꯔꯛꯂꯦ꯫ ꯊꯣꯡꯒꯥꯜꯗ ꯍꯧꯔꯤꯕ ꯅꯥꯁꯤꯛ ꯄꯥꯝꯕꯤꯗꯨꯒꯤ ꯃꯈꯣꯡꯗ ꯂꯦꯞꯂꯒ ꯅꯥꯛ ꯌꯦꯠ ꯀꯣꯏꯅ ꯂꯩꯗꯨꯅ ꯌꯦꯡꯂꯤ꯫ ꯆꯥꯎꯕꯕꯨ ꯃꯐꯝ ꯀꯩꯗ ꯎꯔꯛꯇ꯭ꯔꯕꯗ ꯀꯞꯂꯗꯨꯅ ꯃꯆꯤꯟꯗ ꯁꯣꯜꯂꯤ, "ꯕꯕꯥ, ꯑꯩ ꯂꯥꯛꯀꯦ ꯕꯕꯥ꯫ ꯑꯩ ꯀꯩꯒꯤ ꯇꯨꯝꯕ ꯍꯧꯗꯣꯛꯂꯝꯗ꯭ꯔꯤꯅꯣ? ꯑꯩ ꯃꯪꯂꯥꯛꯅꯔꯦ ꯕꯕꯥ꯫ ꯃꯤꯠ ꯄꯥꯡꯅ ꯄꯥꯡꯅ ꯑꯩ ꯃꯪꯂꯥꯛꯅꯔꯦ ꯕꯕꯥ꯫ ꯅꯪ ꯀꯗꯥꯏ ꯂꯩꯒꯦ ꯕꯕꯥ? ꯑꯩꯁꯨ ꯂꯥꯛꯀꯦ ꯕꯕꯥ꯫ ꯀꯔꯤꯒꯤꯅꯣ ꯑꯩꯕꯨ ꯍꯨꯟꯗꯣꯛꯂꯝꯃꯤꯁꯦ?" ꯃꯪꯂꯥꯛꯅꯔꯤꯉꯩꯗꯨꯗ ꯃꯪꯂꯥꯟ ꯑꯃꯃꯨꯛ ꯃꯪꯂꯥꯛꯅꯔꯕ꯭ꯔꯥ? ꯂꯥꯏꯖ ꯀꯞꯂꯝꯕ ꯆꯞ ꯂꯦꯞꯄꯤ꯫ ꯇꯥꯏꯕꯪꯒꯤ ꯃꯤꯠꯅꯔꯥ ꯅꯠꯇ꯭ꯔꯒ ꯅꯤꯡꯁꯤꯡꯕꯒꯤ ꯂꯩꯃꯥꯏꯗꯨꯗꯒꯤ ꯃꯤꯠꯅꯔꯥ? ꯃꯥꯅ ꯂꯦꯞꯂꯤꯕ ꯃꯐꯝꯗꯨꯒꯤ ꯍꯦꯛ ꯅꯥꯀꯟꯗ ꯅꯨꯄꯥ ꯑꯃꯅ ꯑꯉꯥꯡ ꯃꯆꯥ ꯅꯨꯄꯤ ꯃꯆꯥ ꯑꯃꯕꯨ ꯅꯝ ꯍꯥꯗꯨꯅ ꯄꯨꯅꯕ ꯍꯣꯠꯅꯔꯤꯕꯗꯨ ꯎꯔꯤ꯫ ꯑꯉꯥꯡ ꯑꯣꯏꯔꯤꯕ ꯅꯨꯄꯥ ꯃꯆꯥ ꯑꯗꯨꯅ "ꯕꯕꯥ, ꯕꯕꯥ" ꯍꯥꯏꯅ ꯃꯈꯣꯏꯕꯨ ꯇꯥꯟꯅꯔꯤ꯫ ꯑꯉꯥꯡ ꯃꯥꯒꯤ ꯈꯣꯟꯖꯦꯜꯅ ꯇꯥꯟꯅꯕ ꯐꯪꯂꯛꯇ꯭ꯔꯕꯗ ꯑꯉꯥꯡ ꯅꯨꯄꯥꯗꯨ ꯇꯥꯟꯅꯕ ꯂꯦꯞꯂꯒ ꯍꯨꯠ ꯂꯩꯊꯣꯛꯂꯒ ꯀꯞꯇꯨꯅ ꯆꯦꯜꯂꯛꯂꯦ꯫ "ꯏꯃꯥ, ꯑꯩꯈꯣꯏ ꯀꯆꯪ ꯄꯨꯈ꯭ꯔꯦ, ꯀꯆꯪ ꯄꯨꯈ꯭ꯔꯦ, ꯏꯃꯥ!" ꯀꯞꯇꯨꯅ ꯆꯦꯟꯁꯤꯟꯈꯤ ꯅꯨꯄꯥ ꯃꯆꯥ ꯑꯃ꯫ ꯑꯃꯨꯛ ꯇꯍꯥ ꯇꯍꯥ ꯆꯦꯟꯊꯣꯔꯛꯏ ꯃꯃꯥ ꯃꯆꯥ꯫ ꯒꯥꯔꯤꯗ ꯇꯣꯡꯂꯤꯕ ꯑꯉꯥꯡ ꯅꯨꯄꯤ ꯃꯆꯥ ꯑꯗꯨꯒꯤ ꯃꯥꯏꯀꯩ ꯇꯝꯅ ꯆꯦꯜꯂꯤ꯫ ꯃꯥꯕꯨ ꯀꯧꯗꯨꯅ ꯀꯞꯄꯤ꯫ ꯅꯨꯄꯤ ꯃꯆꯥ ꯑꯗꯨꯅ ꯅꯣꯛꯃꯤ ꯅꯣꯛꯃꯤ ꯅꯤꯡꯉꯥꯏꯗꯅ ꯆꯠꯈꯤꯕ꯫ ꯂꯦꯞꯅ ꯂꯦꯞꯅ ꯋꯥꯟꯊꯈ꯭ꯔꯤꯕ ꯅꯨꯄꯤꯗꯨ ꯎꯕꯗ ꯂꯥꯏꯖ ꯃꯁꯥꯗꯨ ꯈꯪꯄ꯭ꯔꯦꯛ ꯈꯪꯉꯤ꯫ ꯆꯥꯏꯈꯥꯏꯔꯕ ꯋꯥꯔꯤ ꯀꯌꯥꯗꯨꯅ ꯅꯤꯡꯁꯤꯡꯕꯒꯤ ꯃꯩ ꯆꯨꯔꯛꯂꯦ꯫ ꯇꯥꯏꯕꯪ ꯃꯪꯂꯥꯟ ꯁꯦꯒꯥꯏꯅꯩ꯫ ꯃꯃꯤꯠ ꯄꯥꯡꯂꯕꯁꯨ ꯃꯃꯤꯠꯇ ꯃꯃꯤ ꯁꯥꯃꯤ ꯎꯔꯛꯂꯦ꯫ ꯃꯃꯤꯠꯇꯨ ꯆꯦꯠꯅ ꯎꯏꯁꯤꯜꯂꯤ꯫ ꯃꯈꯨꯠ ꯑꯅꯤ ꯆꯪꯅ ꯃꯀꯣꯛꯇꯨ ꯄꯥꯏꯗꯨꯅ ꯈꯥꯡꯂꯦ꯫ ꯈꯣꯟꯖꯦꯜ ꯀꯌꯥ ꯇꯥꯔꯛꯏ, ꯃꯃꯤ ꯀꯌꯥ ꯎꯔꯛꯏ, ꯂꯧꯁꯤꯟꯐꯝ ꯈꯪꯗꯦ꯫ ꯊꯃꯣꯏꯗꯨ ꯏꯄꯨꯝ ꯆꯪꯕꯒꯨꯝꯅ ꯋꯥꯈꯜꯗ ꯃꯩꯔꯥꯟꯕꯤꯅ ꯀꯣꯏꯆꯦꯟ ꯆꯦꯟꯕꯒꯨꯝ꯫ ꯑꯗꯨꯝꯅ ꯉꯥꯏꯍꯥꯛ ꯂꯩꯔꯝꯂꯒ ꯂꯥꯏꯖ ꯃꯃꯤꯠ ꯃꯁꯦꯡ ꯃꯔꯥꯡꯅꯔꯛꯂꯦ꯫ ꯂꯦꯞꯂꯤꯕ ꯈꯣꯡꯐꯝ ꯑꯗꯨ ꯐꯥꯎꯕ ꯆꯨꯝꯅ ꯂꯦꯞꯄ ꯉꯝꯗ ꯃꯁꯥꯗꯨ ꯂꯩꯃꯥꯏꯗ ꯍꯥꯏꯊꯔꯛꯂꯦ꯫ ꯒ꯭ꯌꯥꯟ ꯇꯥꯔꯕꯁꯨ ꯋꯥꯈꯜꯗꯤ ꯃꯝꯂꯦ꯫ ꯃꯃꯤꯠꯇꯨ ꯇꯞꯅ ꯎꯏꯁꯤꯟꯈꯤ꯫ ꯃꯥꯕꯨ ꯇꯥꯟꯅꯔꯛꯄ ꯂꯤꯌꯣ ꯇꯍꯥ ꯇꯍꯥ ꯆꯦꯟꯁꯤꯜꯂꯒ ꯃꯆꯜꯕꯨ ꯂꯩꯃꯥꯏꯗꯒꯤ ꯀꯣꯟꯈꯠꯂꯤ꯫